ꯉꯁꯤꯁꯨ ꯃꯇꯝ ꯑꯃꯒꯤ ꯋꯥꯔꯤ ꯑꯃ ꯄꯨꯔꯒ ꯂꯥꯛꯆꯔꯤ꯫ ꯋꯥꯔꯤꯁꯦ ꯏꯆꯦ ꯑꯃꯅ ꯊꯥꯕꯤꯔꯛꯄꯅꯦ꯫ ꯋꯥꯔꯤꯁꯤꯗꯀꯣ ꯌꯥꯝ ꯇꯣꯏꯅ ꯍꯥꯏꯖꯔꯝꯕ ꯍꯥꯏꯇꯥꯔꯦ, ꯗꯥꯏꯔꯤꯗꯁꯨ ꯏꯔꯒ ꯊꯝꯖꯔꯝꯕ, ꯑꯗꯨ ꯃꯥꯒꯤ ꯆꯤꯟꯕꯥꯟꯗꯒꯤꯁꯨ ꯍꯥꯏꯖꯔꯝꯕ, ꯌꯥꯝ ꯊꯋꯥꯏ ꯅꯨꯡꯉꯥꯏꯇꯅ ꯍꯥꯏꯖꯔꯝꯕꯀꯣ, ꯅꯨꯡꯁꯤ ꯃꯄꯥꯎ ꯇꯥꯗ꯭ꯔꯕꯁꯨꯅ꯫ ꯁꯤꯁꯦ ꯃꯥꯅ ꯑꯗꯨꯝ ꯍꯥꯏꯖꯔꯝꯕ ꯍꯥꯏꯇꯥꯔꯦ, ꯏꯔꯒꯁꯨ ꯊꯝꯖꯔꯝꯕ꯫ ꯁꯤꯒꯤ ꯋꯥꯔꯤꯁꯦ ꯌꯥꯝ ꯍꯥꯏꯔꯝꯃꯦ꯫ ꯋꯥꯔꯤꯁꯦ ꯃꯣꯏ ꯃꯆꯤꯟ ꯃꯅꯥꯎꯁꯦ ꯑꯍꯨꯝ ꯀꯣ, ꯑꯍꯨꯝꯅꯦꯕ꯫ ꯑꯗ ꯅꯨꯄꯥ ꯑꯅꯤ ꯑꯃ, ꯅꯨꯄꯤ ꯑꯃ꯫ ꯃꯕꯨꯡ ꯑꯅꯤꯁꯤꯗꯤ ꯃꯃꯥ ꯑꯍꯜꯅ ꯄꯣꯛꯄ, ꯑꯗꯨꯒ ꯃꯆꯟꯅꯨꯄꯤꯁꯤꯅ ꯃꯃꯥ ꯑꯇꯣꯝꯕꯤꯅ ꯄꯣꯛꯄ꯫ ꯃꯃꯥ ꯑꯍꯜꯅ ꯄꯣꯛꯄꯁꯤꯅ ꯃꯣꯏꯅ ꯄꯨꯡꯀꯛ ꯆꯥꯎꯔꯛꯄꯗ ꯃꯃꯥ ꯑꯍꯜꯁꯦ ꯅꯥꯔꯒ ꯂꯩꯈꯤꯗ꯭ꯔꯕ꯫ ꯑꯗꯨꯗꯒꯤ ꯃꯄꯥꯁꯤꯅ ꯃꯃꯥꯇꯣꯟꯁꯦ ꯏꯃꯨꯡꯁꯤꯗ ꯄꯨꯔꯛꯑꯒ ꯀꯩꯅꯥ ꯀꯠꯂꯒ ꯂꯩꯈꯤꯕ꯫ ꯑꯗꯩ ꯃꯕꯨꯡ ꯑꯍꯜꯁꯤꯗꯤ ꯃꯄꯥꯅ ꯃꯃꯥꯇꯣꯟꯁꯤ ꯏꯃꯨꯡꯗ ꯄꯨꯔꯛꯈꯤꯕ ꯅꯨꯃꯤꯠꯇ ꯃꯥ ꯌꯥꯝ ꯀꯞꯈꯤ ꯍꯥꯏ, ꯅꯨꯡꯉꯥꯏꯇꯕꯗꯣ꯫ "ꯏꯃꯥ, ꯅꯪꯁꯦ ꯂꯩꯇ꯭ꯔꯕꯅꯤꯅ ꯍꯧꯖꯤꯛꯇꯤ ꯅꯪꯒꯤ ꯃꯍꯨꯠ ꯁꯤꯟꯕꯤꯅꯕ ꯕꯕꯥꯅ ꯑꯃ ꯄꯣꯔꯛꯑꯦꯀꯣ" ꯍꯥꯏꯔ ꯃꯥꯁꯦ ꯌꯥꯝ ꯅꯨꯡꯉꯥꯏꯇꯅ ꯀꯞꯆꯈꯤꯕꯗꯣꯀꯣ꯫ ꯅꯨꯡꯉꯥꯏꯕ ꯊꯕꯛ ꯅꯠꯇꯦ ꯁꯤꯁꯨ, ꯅꯠꯇ꯭ꯔꯥ? ꯃꯥ ꯌꯥꯝ ꯀꯞꯈꯤ ꯍꯥꯏ꯫ ꯑꯗꯩ ꯃꯣꯏꯁꯦ ꯃꯇꯝ ꯈꯔꯗꯤ ꯆꯥꯕ ꯊꯛꯄ ꯑꯗꯨꯝ ꯐꯖꯅ ꯆꯥꯔꯝꯃꯦ ꯍꯥꯏ꯫ ꯑꯗꯩ ꯃꯃꯥꯇꯣꯟꯁꯤꯅ ꯃꯆꯟꯅꯨꯄꯤꯁꯦ ꯄꯣꯛꯈꯤꯕꯗꯩ ꯃꯣꯏꯁꯦ ꯀꯌꯥ ꯊꯑꯣꯏꯔꯛꯇ꯭ꯔꯦ ꯍꯥꯏ꯫ ꯑꯗꯣ ꯃꯣꯏꯁꯨ ꯀꯩꯅꯣꯅꯤꯗꯅ, ꯅꯨꯄꯥꯅꯤꯗꯅꯀꯣ, ꯅꯨꯄꯥ ꯍꯥꯏꯕꯁꯤꯗꯤ ꯅꯨꯄꯥꯅꯤ꯫ ꯑꯗ ꯊꯕꯛꯁꯦ ꯏꯪꯈꯥꯡ ꯐꯖꯅ ꯁꯨꯗꯅ ꯈꯣꯠꯇꯅ ꯏꯃꯨꯡꯒꯤ ꯊꯕꯛꯄꯨ ꯃꯃꯥꯇꯣꯟ ꯍꯥꯏꯕꯗꯣ ꯉꯝꯅꯕ ꯍꯣꯠꯅꯔꯒ ꯃꯆꯤꯟ ꯃꯅꯥꯎ ꯑꯅꯤꯁꯦ ꯑꯗꯨꯝ ꯅꯨꯡꯁꯤꯅꯅ ꯂꯩꯔꯒ ꯌꯥꯝ ꯋꯥꯅ ꯍꯧꯃꯤꯟꯅꯔꯛꯄ ꯍꯥꯏꯇꯥꯔꯦ꯫ ꯑꯗꯩ ꯃꯕꯨꯡ ꯑꯅꯤꯒꯤ ꯃꯆꯟꯅꯨꯄꯤꯁꯦꯀꯣ, ꯃꯃꯥꯇꯣꯟꯅ ꯄꯣꯛꯄ ꯃꯆꯟꯅꯨꯄꯤꯁꯦ, ꯃꯥꯗꯤ ꯃꯁꯛꯁꯦ ꯈꯔ ꯍꯦꯟꯅ ꯊꯤꯕ ꯍꯥꯏꯇꯥꯔꯦ꯫ ꯃꯌꯥꯝꯅ ꯊꯤꯅꯕ ꯆꯥꯡꯗ ꯈꯤꯇꯪ ꯍꯦꯟꯅ ꯊꯤꯖꯕꯤꯗꯣꯀꯣ꯫ ꯑꯗꯨꯅꯤꯗ꯫ ꯑꯗꯨꯒ ꯃꯣꯏꯁꯦ ꯁꯨꯃꯥꯏꯅ ꯇꯧꯕꯗꯩ ꯃꯕꯨꯡ ꯑꯍꯟꯁꯤꯅ ꯅꯨꯡꯁꯤꯖꯕ, ꯄꯥꯝꯖꯕ ꯃꯣꯏ ꯂꯩꯀꯥꯏꯗꯒꯤ ꯅꯨꯄꯤ ꯑꯃ ꯂꯩ꯫ ꯃꯥꯅ ꯅꯨꯄꯤꯁꯤꯗ ꯅꯨꯡꯁꯤꯌꯦꯅꯗꯤ ꯐꯣꯡꯗꯣꯛꯆꯗꯦ, ꯐꯣꯡꯗꯣꯛꯄꯗꯤ ꯐꯣꯡꯗꯣꯛꯇꯦ, ꯑꯗꯨ ꯃꯥꯅ ꯂꯨꯝꯕ ꯈꯣꯠꯄ, ꯑꯗꯒꯤ ꯊꯕꯛꯀ ꯌꯥꯝ ꯋꯥꯅꯒ ꯆꯠꯆꯔꯨꯔꯒ, ꯊꯕꯛꯀ ꯁꯨꯔꯨꯔꯒ, ꯑꯗꯩ ꯏꯔꯨꯖ ꯃꯥꯏꯊꯖꯔꯒ, ꯑꯁ, ꯌꯥꯝ ꯅꯥꯟꯅ ꯀꯦꯖꯔꯒ, ꯑꯁ, ꯊꯣꯡꯒꯥꯟ ꯐꯥꯎꯒ ꯍꯥꯏꯐꯦꯠꯀ ꯆꯠꯆꯕꯤꯗꯣ, ꯑꯁ, ꯑꯝꯇꯪ ꯊꯣꯛꯂꯛꯑꯗꯤ ꯀꯥꯏꯅꯒ, ꯁꯤꯗꯤ ꯅꯨꯄꯥꯉꯩꯗꯤ ꯐꯥꯎꯔꯝꯒꯅꯤ, ꯍꯥꯏꯗꯤ ꯊꯃꯣꯏꯗ ꯐꯥꯎꯈꯤꯕꯗꯣꯀꯣ꯫ ꯑꯗꯨ ꯑꯗꯨꯃꯥꯏꯅꯒ ꯃꯥꯅ ꯁꯨꯝ ꯇꯧꯔꯒ ꯑꯗꯨꯝ ꯂꯩꯖꯕ ꯍꯥꯏꯇꯥꯔꯦ, ꯅꯨꯡꯁꯤꯗꯤ ꯐꯣꯡꯗꯣꯛꯆꯗꯕ꯫ ꯑꯗꯒꯤ ꯃꯥꯅ ꯂꯨꯝꯖꯔꯤꯕ, ꯍꯧꯖꯤꯛꯀꯤ ꯃꯕꯨꯡ ꯑꯍꯟꯁꯤꯅ ꯂꯨꯝꯖꯔꯤꯕ ꯅꯨꯄꯤꯁꯦ, ꯁꯤꯁꯤꯒꯤ ꯃꯃꯥꯁꯤꯅꯗꯤ ꯑꯗꯨꯃꯥꯏꯅ ꯃꯌꯥꯝ ꯂꯩꯀꯥꯏꯅꯒ ꯍꯥꯏꯐꯦꯠ ꯍꯥꯏꯐꯦꯠꯀ ꯍꯥꯏꯅꯕꯗꯣ ꯇꯥꯕꯁꯤꯗ ꯃꯥ ꯄꯥꯝꯗꯕ ꯍꯥꯏꯇꯥꯔꯦ꯫ ꯀꯅꯥꯅꯕꯨꯗꯤ ꯄꯥꯝꯃꯨꯅꯤ? ꯃꯃꯥ ꯄꯣꯛꯇꯕꯤꯅꯒ ꯌꯣꯛꯁꯜꯂꯦ, ꯂꯥꯏꯔꯤꯛ ꯂꯥꯏꯁꯨꯒ ꯐꯖꯅꯒ ꯇꯝꯖꯗꯕꯗꯨꯗꯀꯣ, ꯃꯆꯥ ꯅꯤꯉꯣꯟꯗꯣ ꯏꯁꯦꯡ ꯁꯦꯡꯅ ꯍꯥꯏ ꯄꯤꯅꯤꯡꯗꯕ, ꯊꯥꯖꯅꯤꯡꯗꯕꯗꯣ ꯑꯗꯨꯅꯤꯗ, ꯑꯗꯨꯃꯥꯏꯅ ꯇꯧꯕ꯫ ꯑꯗꯩ ꯃꯥꯅ ꯅꯣꯡꯃ ꯂꯥꯛꯑꯒ, ꯍꯧꯖꯤꯛꯀꯤ ꯅꯨꯄꯤꯁꯤꯒꯤ ꯃꯃꯥꯁꯤꯅ ꯂꯥꯛꯑꯒ ꯃꯃꯥꯇꯣꯟꯁꯤꯗ ꯌꯥꯝ ꯐꯖꯕꯤ ꯂꯣꯟꯗ ꯍꯥꯏꯕꯖꯥꯠꯅꯤ, "ꯂꯩꯀꯥꯏꯅꯤꯅ ꯄꯥꯝꯗꯦꯗ, ꯃꯤꯅ ꯁꯨꯃꯥꯏ ꯉꯥꯡꯅꯕꯁꯦ, ꯐꯥꯒꯤ ꯑꯣꯏꯔꯁꯨ ꯀꯌꯥ ꯀꯩꯗꯧꯗꯦ, ꯅꯆꯥ ꯅꯨꯄꯥꯗꯣ ꯈꯤꯇꯪ ꯍꯥꯏꯌꯨ ꯈꯣꯠꯂꯨ, ꯑꯩꯈꯣꯏꯒꯤꯁꯨ ꯍꯥꯏꯒꯦ ꯈꯣꯠꯀꯦ" ꯀꯃꯥꯏ ꯍꯥꯏꯕꯖꯥꯠꯅꯤꯗ꯫ ꯑꯗꯩ ꯃꯃꯥꯇꯣꯟꯅꯤꯗꯣꯀꯣ, ꯍꯥꯏꯕꯗꯤ ꯑꯐꯕ ꯃꯌꯥꯝ ꯑꯃꯁꯨ ꯂꯩ ꯑꯇꯣꯝꯕꯤꯗꯀꯣ, ꯂꯣꯏꯅꯃꯛꯅꯤ ꯍꯥꯏꯖꯕꯗꯤ ꯅꯠꯇꯦ꯫ ꯑꯗꯣ ꯍꯧꯖꯤꯛꯀꯤꯁꯤꯅꯀꯣ ꯈꯤꯇꯪ ꯀꯩꯅꯣ ꯇꯧ, ꯉꯥꯡꯕꯗꯣ ꯈꯤꯇꯪ ꯉꯥꯡꯕꯗꯣ ꯅꯨꯡꯉꯥꯏꯇꯅ ꯉꯥꯡꯉꯕ ꯍꯥꯏꯇꯥꯔꯦ꯫ ꯑꯗꯩ ꯃꯕꯨꯡ ꯑꯍꯟꯁꯤꯅꯁꯨ ꯈꯟꯈꯤꯕꯗꯣ, "ꯑꯣ, ꯏꯃꯥ ꯑꯄꯣꯛꯄꯤ ꯅꯠꯇꯕꯅꯤꯅ ꯅꯪꯅꯐꯥꯎ ꯑꯗꯨꯃꯥꯏꯅ ꯉꯥꯡꯕꯅꯦ", ꯉꯥꯡꯕꯁꯦ ꯈꯤꯇꯪ ꯐꯖꯗꯅ ꯉꯥꯡꯕꯖꯥꯠꯅꯤꯗ꯫ ꯂꯩꯀꯥꯏꯗ ꯂꯩꯃꯤꯟꯅꯔꯤꯁꯦ ꯅꯆꯟꯅꯤ ꯅꯆꯥꯅꯤ ꯈꯟꯕ ꯉꯝꯗꯦ ꯈꯣꯠꯇꯦ, ꯑꯩꯈꯣꯏꯒꯤ ꯏꯊꯛꯇ ꯋꯥ ꯉꯥꯡꯍꯜꯂꯤ ꯈꯣꯠꯍꯜꯂꯤ ꯀꯥꯏ ꯈꯔ ꯊꯤꯅ ꯉꯥꯡꯕꯤꯔꯕ ꯖꯥꯠꯅꯤꯗ꯫ ꯃꯕꯨꯡ ꯑꯍꯟꯁꯦ ꯌꯥꯝ ꯅꯨꯡꯉꯥꯏꯇ꯭ꯔꯦ꯫ ꯑꯗꯩ ꯃꯥꯁꯦ ꯆꯥꯛ ꯆꯥꯒꯦꯅ ꯇꯧꯔꯝꯃꯦ, ꯆꯥꯛ ꯆꯥꯗꯕꯤꯗ ꯃꯥꯁꯦ ꯊꯣꯛꯑꯦ꯫ ꯑꯗꯣ ꯅꯍꯥꯟꯋꯥꯏꯗꯤ ꯑꯩꯈꯣꯏ ꯂꯝꯄꯥꯛꯇꯒ ꯄꯨꯂꯞ ꯄꯨꯂꯞ ꯐꯝꯕꯤ ꯇꯧꯔꯝꯃꯤꯗꯅꯀꯣ ꯌꯥꯝꯅ꯫ ꯑꯗ ꯃꯥꯁꯦ ꯐꯝꯕ ꯃꯃꯥꯟꯅꯕꯁꯤꯡꯒ ꯃꯥꯁꯦ ꯋꯥꯔꯤ ꯁꯥꯟꯅꯖꯕ ꯍꯥꯏꯇꯥꯔꯦ꯫ ꯁꯨꯃꯥꯏꯅ ꯉꯥꯡꯉꯝꯃꯤ ꯍꯥꯏ ꯈꯣꯠꯂꯦ, ꯑꯩ ꯌꯥꯝ ꯏꯀꯥꯏꯖꯩ ꯈꯣꯠꯂꯦ꯫ ꯏꯃꯥꯇꯣꯟꯅꯒ ꯑꯗꯨꯃꯥꯏꯅ ꯉꯥꯡꯉꯛꯄꯗ ꯆꯥꯛꯀ ꯆꯥꯗꯦ ꯉꯁꯤ, ꯊꯋꯥꯏ ꯌꯥꯝ ꯅꯨꯡꯉꯥꯏꯇꯦꯅ ꯋꯥꯔꯤ ꯇꯧꯕ ꯍꯥꯏꯇꯥꯔꯦ꯫ ꯑꯗꯩ ꯃꯃꯥꯟꯅꯕꯁꯤꯡꯒꯤ ꯑꯋꯥꯕꯗꯨ ꯎꯕ ꯉꯝꯖꯗꯕꯗꯣꯀꯣ, ꯑꯁ, ꯍꯥꯏꯕꯅꯤ, ꯃꯔꯨꯞꯁꯦ ꯅꯨꯡꯁꯤꯗ꯭ꯔꯅꯦꯀꯣ? ꯅꯨꯄꯤ ꯑꯩꯈꯣꯏꯁꯨ ꯏꯃꯥꯟꯅꯕꯤꯁꯤꯡ ꯂꯨꯅ ꯇꯤꯟꯅꯖꯕ, ꯑꯗꯨꯗꯒꯤ ꯂꯨꯅ ꯇꯤꯟꯅꯗꯕꯕꯨ ꯑꯣꯏꯔꯁꯨ ꯑꯃꯅ ꯑꯋꯥꯕ ꯇꯥꯔꯀꯥꯟ ꯅꯨꯡꯉꯥꯏꯇꯕ ꯑꯃꯗꯤ ꯐꯥꯎꯏꯗꯅꯀꯣ꯫ ꯑꯗꯨꯃꯥꯏꯅ ꯃꯣꯏꯁꯨ ꯐꯥꯎꯅꯗꯅ, "ꯑꯦ, ꯑꯗꯨ ꯍꯦꯛꯇ ꯌꯥꯕ꯭ꯔꯅꯦ? ꯃꯥ ꯑꯗꯨꯃꯥꯏꯅ ꯍꯥꯏꯔꯗꯤ ꯅꯨꯄꯤꯗꯨ ꯐꯥꯔ ꯂꯧꯔ ꯂꯣꯏꯔꯦ" ꯀꯥꯏꯅ ꯑꯗꯨꯃꯥꯏꯅ ꯋꯥꯔꯤ ꯇꯧꯕ꯫ ꯑꯗꯩ ꯌꯥꯝ ꯊꯧꯅꯥ ꯍꯥꯞꯄꯤꯕꯗꯣꯀꯣ꯫ ꯑꯗꯩ ꯍꯧꯖꯤꯛꯀꯤ ꯃꯕꯨꯡ ꯑꯍꯟꯁꯤꯁꯨ ꯑꯁ ꯋꯥꯈꯜ ꯑꯃꯒ ꯂꯥꯛꯄꯗꯣ, ꯐꯥꯔꯒ ꯂꯧꯔꯗꯤ ꯑꯣꯏꯔꯅꯤ ꯑꯩꯒꯤ, ꯅꯠꯇ꯭ꯔꯥ? ꯑꯗꯒꯤ ꯏꯅꯥꯛꯇꯒ ꯂꯦꯡꯗꯅ ꯂꯩꯗꯣꯏꯅꯦꯕ, ꯅꯠꯇ꯭ꯔꯅꯦ? ꯍꯥꯏ ꯋꯥꯈꯜ ꯌꯥꯝ ꯅꯨꯡꯉꯥꯏꯖꯕꯗꯣꯀꯣ, ꯍꯥꯏꯗꯤ ꯏꯟꯈꯠꯂꯛꯄ, ꯏ ꯈꯦꯡꯒꯠꯂꯛꯄ ꯃꯇꯝꯗꯨꯗ ꯍꯥꯏꯗꯤ ꯅꯨꯡꯁꯤꯖꯕ, ꯄꯥꯝꯖꯕ ꯅꯨꯄꯤꯗꯣ ꯑꯁ ꯐꯥꯔꯒ ꯑꯩꯒꯤ ꯄꯨꯟꯁꯤꯒꯤ ꯑꯣꯏꯗꯣꯏꯅꯤ ꯀꯥꯏꯅ ꯑꯁ ꯋꯥꯈꯜꯗꯣ ꯊꯤ ꯅꯨꯡꯉꯥꯏꯔꯝꯒꯅꯤ꯫ ꯑꯁꯦꯡꯕꯩꯁꯨ ꯅꯨꯡꯉꯥꯏꯔꯝꯒꯅꯤꯀꯣ꯫ ꯑꯗꯨꯃꯥꯏꯅꯒ ꯅꯨꯡꯉꯥꯏꯅ ꯈꯟꯖꯕꯗꯣꯀꯣ, ꯑꯁ ꯑꯗꯨꯗꯤ ꯃꯥ ꯐꯥꯔꯒꯦꯅ, ꯍꯥꯏꯗꯤ ꯁꯤ ꯊꯕꯛꯁꯤ ꯀꯣꯟꯅ ꯀꯩ ꯊꯣꯛꯂꯛꯇꯣꯏꯅꯣ ꯈꯟꯊꯍꯧꯗꯕ, ꯈꯟꯊꯖꯗꯕꯗꯣꯀꯣ꯫ ꯑꯗꯩ ꯐꯥꯔꯒꯦ, ꯐꯥꯔꯁꯦ, ꯍꯦꯛꯇ ꯐꯥꯔ ꯂꯧꯔꯁꯤ ꯀꯥꯏ ꯍꯥꯏꯖꯕꯗꯣ꯫ ꯑꯗꯣ ꯑꯗꯨꯃꯥꯏꯅ ꯇꯧꯕ ꯍꯥꯏꯇꯥꯔꯦ꯫ ꯑꯗꯨꯗꯨꯒꯗꯤ ꯍꯧꯖꯤꯛꯀꯤ ꯃꯃꯥꯟꯅꯕ ꯃꯌꯥꯝ ꯋꯥꯔꯤ ꯁꯥꯟꯅꯕꯁꯤꯗ ꯍꯧꯖꯤꯛꯀꯤ ꯑꯩꯉꯣꯟꯗ ꯋꯥꯔꯤ ꯊꯥꯕꯤꯔꯛꯏꯕ ꯏꯆꯦꯁꯦ, ꯑꯗ ꯃꯥꯒꯤ ꯃꯕꯨꯡꯁꯨ ꯌꯥꯎꯋꯦ ꯍꯥꯏꯕꯀꯣ꯫ ꯑꯗ ꯍꯜꯂꯛꯑꯒ ꯃꯕꯨꯡꯁꯤꯗꯒ ꯇꯝꯃꯦ ꯍꯥꯏꯌꯦ ꯑꯩꯈꯣꯏ ꯍꯧꯖꯤꯛ ꯏꯆꯦꯁꯤꯗꯀꯣ꯫ ꯑꯁꯨꯃꯥꯏꯅꯒ ꯇꯧꯏ, ꯑꯩꯈꯣꯏ ꯐꯥꯔꯗꯕꯅꯤ ꯅꯨꯄꯤꯁꯦ, ꯃꯣꯏꯅ ꯁꯨꯃꯥꯏꯅꯒ ꯉꯥꯡꯕꯤ ꯍꯥꯏ, ꯑꯗꯨꯅ ꯐꯥꯔꯒ ꯂꯧꯔꯗꯕꯅꯤ, ꯑꯗꯣ ꯀꯅꯥꯝꯇꯗꯤ ꯍꯥꯏꯗꯣꯛꯀꯅꯨ ꯀꯥꯏꯅꯒ ꯍꯥꯏꯌꯦ꯫ ꯏꯆꯦꯁꯤꯡꯅꯁꯨ ꯍꯥꯏꯗꯣꯛꯑꯦ, ꯍꯥꯏꯗꯣꯛꯑꯦ ꯍꯥꯏꯔꯒ, ꯍꯥꯏꯗꯣꯛꯑꯦ, ꯍꯥꯏꯗꯣꯛꯑꯦꯗꯒꯤ ꯑꯥ ꯌꯧꯕꯤꯗꯣꯀꯣ꯫ ꯑꯗꯨꯃꯥꯏꯅ ꯇꯧꯕꯖꯥꯠꯅꯤ꯫ ꯍꯥꯏꯗꯣꯛꯑꯦ, ꯍꯥꯏꯗꯣꯛꯑꯦ ꯍꯥꯏꯔꯒ, ꯍꯥꯏꯗꯣꯛꯀꯅꯨ, ꯍꯥꯏꯗꯣꯛꯀꯅꯨꯒ ꯍꯥꯏꯔꯒꯅꯦ, ꯃꯊꯪ ꯃꯊꯪꯒ ꯍꯥꯏꯅꯩ ꯍꯥꯏꯌꯦꯕꯀꯣ꯫ ꯑꯉꯥꯡꯁꯨ ꯑꯣꯏ ꯍꯥꯏꯌꯦ ꯍꯧꯖꯤꯛꯀꯤ ꯏꯆꯦꯁꯦ ꯑꯗꯨ ꯃꯇꯝꯗꯨꯗ꯫ ꯑꯗꯨꯗꯨꯒ ꯀꯃꯥꯏꯅ ꯐꯥꯁꯤꯒꯦꯅ ꯄ꯭ꯂꯥꯟ ꯇꯧꯅꯕꯁꯤꯅ, ꯃꯣꯏꯒꯤ ꯂꯤꯂꯥ ꯑꯃ ꯂꯩ ꯍꯥꯏ, ꯅꯨꯃꯤꯠꯁꯤ ꯅꯨꯡꯗꯥꯡ ꯑꯃ ꯂꯤꯂꯥ ꯂꯩ ꯍꯥꯏ, ꯁꯤꯗ ꯆꯥꯝꯊꯣꯛꯅꯁꯤ ꯍꯥꯏꯔꯒ ꯐꯥꯔꯁꯤꯅ ꯍꯥꯏꯅꯔꯕꯖꯥꯠꯅꯤꯗ꯫ ꯍꯧꯖꯤꯛꯀꯤ ꯂꯩꯀꯥꯏ ꯃꯕꯨꯡꯁꯤꯡ ꯑꯃꯁꯤꯅ ꯍꯧꯖꯤꯛꯀꯤ ꯃꯕꯨꯡ ꯑꯍꯟꯁꯦ ꯃꯥꯅ ꯄꯥꯝꯖꯔꯤꯕ ꯅꯨꯄꯤꯁꯤꯗ ꯃꯕꯨꯡꯁꯤꯒꯤ ꯃꯃꯥꯟꯅꯕ ꯑꯃꯅ ꯄꯥꯎ ꯆꯦꯜꯂꯕꯖꯥꯠꯅꯤꯗ, ꯁꯨꯃꯥꯏꯅ ꯂꯤꯂꯥ ꯅꯨꯃꯤꯠꯇꯨꯗ ꯆꯥꯝꯊꯣꯛꯅꯁꯤ, ꯑꯩꯁꯨ ꯌꯥꯎꯗꯣꯏꯅꯤ, ꯑꯗꯨ ꯅꯪ ꯅꯊꯟꯇ ꯊꯣꯛꯂꯛꯎ ꯈꯣꯠꯂꯛꯎ, ꯅꯣꯏ ꯃꯥꯅ ꯃꯣꯏ ꯃꯃꯥꯇꯣꯟꯅ ꯉꯥꯡꯉꯝꯕꯗꯣ ꯃꯥ ꯌꯥꯝ ꯏꯀꯥꯏ ꯍꯥꯏ, ꯅꯪꯒ ꯋꯥꯔꯤ ꯈꯤꯇꯪꯗꯤ ꯁꯥꯟꯅꯅꯤꯡ ꯃꯥꯜꯂꯦ, ꯅꯪ ꯋꯥꯔꯤꯗꯤ ꯁꯥꯟꯅꯕꯤꯌꯨ ꯈꯣꯠꯄꯤꯌꯨ ꯀꯥꯏꯅ ꯐꯖꯅ ꯍꯥꯏꯔꯕ꯫ ꯑꯗꯩ ꯍꯧꯖꯤꯛꯀꯤ ꯅꯨꯄꯤꯁꯨ ꯂꯩꯀꯥꯏ ꯑꯃꯒꯤ ꯃꯕꯨꯡꯅ ꯍꯥꯏꯔꯕꯅꯤꯅ ꯊꯥꯖꯖꯕꯗꯣꯀꯣ, ꯑꯗꯣ ꯊꯥꯖꯕꯅꯤꯅ ꯍꯣꯏ ꯊꯣꯛꯂꯛꯑꯒꯦ ꯈꯣꯠꯂꯛꯑꯒꯦꯅ ꯍꯥꯏꯔꯕ꯫ ꯂꯤꯂꯥ ꯅꯨꯃꯤꯠꯁꯦ ꯉꯥꯏꯔꯕ꯫ ꯑꯗꯩ ꯍꯧꯖꯤꯛꯀꯤ ꯃꯕꯨꯡ ꯑꯍꯟꯁꯤꯒꯤ ꯃꯣꯏꯁꯤꯗꯤ ꯊꯩꯕꯅ ꯀꯗꯥꯏꯗ ꯊꯩꯕ ꯈꯣꯠꯄ ꯀꯥꯏꯅ ꯋꯥꯔꯤꯁꯦ ꯂꯣꯏ ꯁꯥꯟꯅꯕ ꯂꯣꯏꯔꯕ꯫ ꯑꯗꯨꯗꯨꯒ ꯋꯥꯔꯤ ꯁꯥꯟꯅꯔꯦ ꯃꯣꯏꯁꯦ꯫ ꯂꯤꯂꯥ ꯅꯨꯃꯤꯠꯁꯦ ꯌꯧꯔꯦ꯫ ꯑꯗꯒꯤ ꯋꯥꯔꯤ ꯁꯥꯟꯅꯁꯤ ꯍꯥꯏꯔꯒ ꯀꯧꯊꯣꯛꯑꯦ꯫ ꯀꯧꯊꯣꯛꯑꯒꯅꯦ, ꯁꯨꯃꯥꯏꯅ ꯇꯧꯋꯦꯌꯦ꯫ ꯋꯥꯔꯤ ꯆꯥꯝꯊꯣꯛꯅꯁꯤ, ꯃꯥ ꯑꯁ꯭ꯋꯥꯏꯗ ꯂꯩꯍꯧꯔꯤꯅ ꯍꯥꯏꯔꯒꯅꯦ, ꯃꯣꯏ ꯃꯃꯥꯟꯅꯕ ꯑꯍꯨꯝ ꯃꯔꯤꯁꯤꯅꯅꯦ, ꯈꯨꯗꯥꯡꯁꯦ ꯄꯥꯏ ꯍꯦꯛꯇ ꯁꯣꯔꯣ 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 ꯆꯤꯡꯉꯤ꯫ ꯐꯖꯔꯝꯃꯅꯤ꯫ ꯑꯗꯨꯒꯅꯦ, ꯏꯟꯕ ꯐꯤꯁꯦ ꯇꯥꯍꯧꯋꯦꯌꯦ꯫ ꯏꯟꯕ ꯐꯤꯁꯦ ꯇꯥꯍꯧꯔꯕ꯫ ꯂꯤꯂꯥ ꯌꯦꯡꯕ ꯆꯠꯅꯕꯁꯤꯗꯤ ꯑꯩꯈꯣꯏꯒꯤ ꯐꯤ ꯑꯃꯗꯤ ꯑꯗꯨꯝ ꯂꯩꯁꯥꯕꯤ ꯑꯣꯏꯔꯁꯨ ꯅꯨꯡꯗꯥꯡꯗ ꯌꯦꯟꯅꯕꯗꯤ ꯑꯗꯨꯝ ꯏꯟꯅꯩꯗꯅꯀꯣ꯫ ꯐꯤꯁꯦ ꯇꯥꯍꯧꯔꯕ꯫ ꯑꯗꯨꯒ ꯆꯤꯡꯉꯕꯅꯤꯅ ꯆꯦꯜꯂꯦꯗꯅ꯫ ꯍꯧꯖꯤꯛꯀꯤ ꯃꯕꯨꯡ ꯑꯍꯟꯁꯤꯗꯤ ꯃꯥꯏ ꯅꯨꯄꯤꯅꯤ ꯍꯥꯏꯖꯕ ꯋꯥꯅꯤ, ꯈꯨꯗꯥꯡꯗꯣ ꯃꯥꯅ ꯄꯥꯏꯒꯦ ꯐꯪꯖꯗ꯭ꯔꯕ꯫ ꯃꯃꯥꯟꯅꯕ ꯃꯌꯥꯝꯁꯤꯅ ꯆꯤꯡꯕꯤꯕꯗ ꯃꯥꯏ ꯅꯨꯄꯤꯗꯣ ꯃꯃꯥꯟꯅꯕ ꯃꯌꯥꯝ, ꯊꯧꯅꯥꯗꯣ, ꯍꯥꯏꯗꯤ ꯃꯃꯥꯟꯅꯕ ꯑꯃꯒꯤꯗꯃꯛꯇ ꯃꯃꯥꯟꯅꯕꯗꯣ ꯊꯋꯥꯏ ꯅꯨꯡꯉꯥꯏꯇꯕꯒꯤ ꯃꯃꯥꯟꯅꯕ ꯃꯌꯥꯝꯗꯨꯅ ꯃꯇꯦꯡ ꯄꯥꯡꯕꯤꯔꯤꯅꯦꯕꯀꯣ꯫ ꯅꯨꯡꯁꯤꯀꯣ꯫ ꯑꯗꯨ ꯆꯤꯡꯕꯤꯔꯕꯀꯣ ꯅꯨꯄꯤꯗꯣ꯫ ꯑꯗꯨ ꯆꯦꯜꯂꯕꯀꯣ꯫ ꯑꯗꯨꯗ ꯆꯦꯜꯂꯦ꯫ ꯑꯗꯣ ꯃꯇꯝꯗꯨꯗꯤ ꯑꯁꯨꯝ ꯍꯧꯖꯤꯛꯀꯗꯤ ꯈꯤꯇꯪ ꯈꯦꯠꯅꯗ꯭ꯔꯅꯦꯀꯣ꯫ ꯑꯗꯣ ꯆꯦꯜꯂꯨꯔꯕꯅꯤꯅ, ꯆꯦꯜꯂꯨꯕꯤ ꯍꯥꯏꯕ ꯃꯤꯡꯊꯣꯟꯗꯣ ꯐꯪꯉꯕꯅꯤꯅ, ꯑꯗꯨꯝ ꯃꯥ ꯃꯁꯥꯒꯤꯗꯣ ꯑꯗꯨꯝ ꯂꯨꯍꯣꯡꯗ ꯌꯥꯗꯗꯅ ꯑꯗꯨꯝ ꯍꯣꯡꯉꯦꯕ꯫ ꯍꯧꯖꯤꯛꯀꯗꯤ ꯈꯤꯇꯪ ꯈꯦꯠꯅꯩꯀꯣ꯫ ꯍꯧꯖꯤꯛꯀꯥꯟꯗꯤ ꯌꯦꯡꯉꯨ, ꯀꯩꯅꯣ ꯇꯧꯔꯁꯨ, ꯆꯦꯜꯂꯨꯔꯁꯨ, ꯂꯝꯕꯤ ꯂꯝꯈꯥꯡꯗꯒ ꯆꯠꯄꯁꯦ ꯑꯗꯨꯝ ꯐꯤ ꯌꯥꯎꯗꯅꯒ ꯑꯗꯨꯝ ꯆꯠꯅꯗ꯭ꯔꯅꯦꯀꯣ꯫ ꯍꯧꯖꯤꯛꯀ ꯈꯤꯇꯪ ꯈꯦꯠꯅꯩ꯫ ꯑꯗꯨ ꯃꯇꯝꯗꯨꯗꯗꯤ ꯌꯥꯝ ꯐꯖꯩꯀꯣ꯫ ꯑꯗꯨꯒ ꯆꯦꯜꯂꯕꯅꯤꯅ ꯑꯗꯨꯝ ꯂꯨꯍꯣꯡꯉꯦ꯫ ꯑꯗꯒꯤ ꯍꯧꯖꯤꯛꯀꯤ ꯃꯃꯥꯇꯣꯟꯁꯤꯅ ꯅꯨꯄꯤꯁꯦ ꯀꯌꯥ ꯅꯨꯡꯁꯤꯗꯕ ꯍꯥꯏꯇꯥꯔꯦ꯫ ꯍꯥꯏꯗꯤ ꯃꯥꯒꯤꯗꯤ ꯑꯄꯣꯛꯄ ꯃꯆꯥꯗꯣ ꯑꯣꯏꯗ꯭ꯔꯕꯅꯤꯅꯀꯣ, ꯈꯤꯇꯪꯁꯨ ꯅꯨꯡꯁꯤꯕ ꯋꯥꯠꯄ ꯖꯥꯠꯅꯤꯗ꯫ ꯑꯗꯩ ꯀꯌꯥ ꯅꯨꯡꯁꯤꯅꯗꯦ ꯍꯥꯏ꯫ ꯑꯗꯩ ꯃꯧꯁꯤꯗꯒ ꯑꯗꯨꯝ, ꯃꯧ ꯑꯅꯧꯕꯤꯗꯒ ꯁꯨꯝ ꯊꯕꯛ ꯈꯤꯇꯪ ꯁꯣꯏꯕꯁꯨ ꯍꯦꯛ ꯆꯩꯕꯤꯕꯤ, ꯑꯗꯒꯤ ꯅꯨꯡꯁꯤꯅ ꯃꯃꯧ ꯑꯃ ꯂꯥꯛꯑꯦ ꯍꯥꯏꯕꯒꯤ ꯅꯨꯡꯁꯤꯕ ꯑꯣꯏꯗꯕꯗꯣ, ꯈꯪꯕ꯭ꯔꯥ? ꯑꯁꯣꯏꯕ ꯊꯤ ꯊꯤꯗꯨꯅ ꯁꯨꯝ ꯉꯥꯡꯕꯤꯗꯣ꯫ ꯑꯗꯩ ꯌꯥꯝ ꯀꯟꯅ ꯃꯃꯥꯇꯣꯟꯁꯤꯅ ꯍꯦꯟꯖꯟꯕ ꯑꯃꯨꯛ ꯉꯝꯗ꯭ꯔꯤꯁꯤꯅ, ꯅꯨꯄꯤꯁꯦ ꯂꯩꯀꯥꯏꯒ ꯑꯣꯏꯔꯦ, ꯃꯤꯒꯤꯁꯨ ꯃꯃꯥ ꯃꯄꯥ ꯂꯩꯕꯅꯤꯅ, ꯑꯗꯒꯤ ꯃꯃꯥꯗꯨꯁꯨ ꯂꯩꯕꯅꯤꯅ, ꯅꯨꯡꯁꯤꯅꯗꯦ ꯍꯥꯏꯌꯦ ꯃꯣꯏꯁꯦ ꯀꯌꯥ꯫ ꯑꯗꯩ ꯅꯨꯡꯁꯤꯅꯗꯕꯗꯒꯤ ꯃꯃꯥꯇꯣꯟꯁꯤꯅ ꯇꯣꯉꯥꯟ ꯆꯥꯔꯣ ꯀꯥꯏꯅ ꯍꯦꯛꯇ ꯍꯥꯏꯕꯖꯥꯠꯅꯤꯗ꯫ ꯑꯗꯩ ꯍꯧꯖꯤꯛꯀꯤ ꯃꯕꯨꯡ ꯑꯍꯟꯁꯤꯁꯨ, "ꯑꯣ, ꯐꯔꯦ, ꯐꯔꯦ, ꯆꯥꯔꯒꯦ" ꯑꯗꯨ ꯍꯥꯏꯕꯗꯤ, ꯃꯕꯨꯡ ꯑꯍꯟꯁꯤꯅꯦ, ꯍꯧꯖꯤꯛꯀꯤ ꯃꯕꯨꯡ ꯑꯇꯣꯝꯕꯁꯤꯅꯦ, ꯑꯗꯩ ꯃꯕꯨꯡ ꯑꯍꯟꯒꯤ ꯅꯨꯄꯤ, ꯃꯕꯨꯡ ꯑꯇꯣꯝꯕꯒꯤꯁꯤꯅ ꯃꯇꯩꯃ ꯇꯥꯔꯦ꯫ ꯃꯣꯏ ꯑꯍꯨꯝꯁꯦ ꯇꯣꯉꯥꯟ ꯆꯥꯈ꯭ꯔꯦ꯫ ꯁꯣꯝꯗꯅ ꯃꯄꯥꯗꯨꯅꯦ, ꯃꯃꯥꯇꯣꯟꯗꯨꯅꯦ, ꯃꯆꯟꯅꯨꯄꯤꯗꯨꯅꯦ, ꯃꯣꯏ ꯑꯍꯨꯝ ꯑꯃ ꯆꯥꯔꯕ꯫ ꯃꯆꯟꯅꯨꯄꯤꯁꯤꯗꯤ ꯃꯥꯗꯤ ꯀꯩꯁꯨ ꯌꯥꯝꯅ ꯐꯠꯇꯕ ꯈꯣꯠꯇꯕꯒꯤ ꯋꯥꯈꯜ ꯀꯩꯁꯨ ꯂꯩꯖꯗꯦ ꯍꯥꯏꯌꯦ꯫ ꯑꯉꯥꯡꯒ ꯑꯣꯏꯔꯦ, ꯂꯩꯁꯥꯕꯤ ꯃꯆꯥꯒ ꯑꯣꯏꯔꯦ, ꯃꯥꯗꯤ ꯑꯗꯨꯝ ꯏꯆꯝ ꯆꯝꯅ ꯑꯗꯨꯝ ꯀꯧꯖꯩ ꯍꯥꯏꯕ, ꯃꯅꯝꯃ ꯃꯕꯨꯡ ꯑꯗꯨꯝ ꯍꯔꯥꯎ ꯍꯔꯥꯎ ꯑꯗꯨꯝ ꯂꯩꯃꯤꯟꯅꯖꯕꯗꯣ꯫ ꯃꯃꯥꯇꯣꯟꯁꯤꯅꯕꯨ ꯀꯌꯥ ꯐꯠꯇꯕꯒꯤ ꯋꯥꯅꯦꯕ, ꯃꯥ ꯄꯣꯛꯄ ꯃꯃꯥꯁꯤꯅ ꯐꯠꯇꯕꯒꯤ ꯋꯥꯅꯦꯕ꯫ ꯑꯗꯩ ꯑꯗꯨꯃꯥꯏꯅ ꯇꯧꯕꯗꯒꯤꯗꯤ ꯃꯇꯝ ꯈꯔ ꯂꯩꯔꯒ ꯃꯄꯥꯁꯦ ꯅꯥꯔꯛꯑꯦ ꯍꯥꯏ꯫ ꯃꯄꯥ ꯅꯥꯕꯁꯦ ꯑꯗꯨꯝ ꯄꯩꯁꯥ ꯅꯨꯡꯁꯥꯒꯁꯦ ꯑꯗꯨꯝ ꯃꯆꯤꯟ ꯃꯅꯥꯎ ꯃꯕꯨꯡ ꯑꯅꯤꯁꯤꯅ ꯄꯨꯊꯣꯛꯇꯅ ꯂꯥꯏꯌꯦꯡꯉꯦ ꯍꯥꯏꯀꯣ, ꯃꯄꯥꯅꯤꯅꯀꯣ꯫ ꯑꯗꯩ ꯑꯗꯨꯃꯥꯏꯅ ꯂꯥꯏꯌꯦꯡꯕꯗꯒꯤ ꯑꯗꯨꯝ ꯃꯇꯝ ꯈꯔ ꯅꯥꯔꯝꯃꯒ ꯃꯄꯥꯁꯦ ꯁꯤꯈ꯭ꯔꯦ꯫ ꯑꯗꯩ ꯃꯄꯥꯁꯦ ꯁꯤꯈꯤꯕꯗꯒꯤꯗꯤ ꯃꯣꯏꯁꯦ ꯑꯃꯨꯛ ꯄꯨꯟꯅ ꯑꯃꯨꯛ ꯂꯩꯃꯤꯟꯅꯔꯦ꯫ ꯄꯨꯟꯅ ꯂꯩꯃꯤꯟꯅꯔꯦ꯫ ꯑꯗꯩ ꯃꯕꯨꯡ ꯑꯅꯤꯁꯦ ꯁꯨꯕ ꯅꯣꯝꯕ ꯌꯥꯝ ꯀꯟꯖꯕ ꯍꯥꯏꯇꯥꯔꯦ꯫ ꯊꯕꯛ ꯏꯪꯈꯥꯡ ꯁꯨꯕ ꯅꯣꯝꯕ ꯇꯟꯗꯕ, ꯑꯃꯣꯠꯄ ꯊꯕꯛ ꯑꯣꯏꯒꯦꯔꯥ, ꯑꯅꯥꯟꯕ ꯊꯕꯛ ꯑꯣꯏꯒꯦꯔꯥ, ꯑꯗꯨꯝ ꯂꯣꯏꯅꯃꯛ ꯁꯨꯅꯕ ꯍꯣꯠꯅꯖꯕꯗꯣ, ꯑꯗꯨ ꯑꯣꯏꯖꯕ ꯍꯥꯏꯇꯥꯔꯦ꯫ ꯑꯗꯩ ꯃꯣꯏꯁꯦ ꯈꯖꯤꯛ ꯈꯖꯤꯛꯇꯒꯤ ꯑꯗꯨꯝ ꯁꯨꯔꯛꯄꯗꯒꯤ ꯍꯧꯖꯤꯛꯀꯤ ꯃꯅꯝꯃ ꯑꯍꯟꯁꯦ, ꯃꯅꯝꯃ ꯃꯕꯨꯡ ꯑꯍꯟꯒꯤ ꯅꯨꯄꯤꯁꯦ ꯃꯅꯝꯃ ꯑꯍꯟ ꯇꯥꯔꯦ꯫ ꯃꯣꯏ ꯃꯄꯥꯝꯁꯦ ꯈꯤꯇꯪ ꯅꯨꯡꯉꯥꯏꯕ, ꯑꯗꯩ ꯄꯩꯁꯥ ꯅꯨꯡꯁꯥ ꯃꯣꯏꯗꯒꯤ ꯈꯤꯇꯪꯒ ꯄꯨꯊꯣꯛ ꯄꯨꯁꯤꯟꯒ ꯇꯧꯔꯒ, ꯑꯗꯩ ꯀꯔꯕꯥꯔ ꯃꯆꯥ ꯃꯆꯥꯒ ꯇꯧꯔꯒ ꯃꯣꯏꯁꯦ ꯈꯔ ꯈꯔ ꯅꯨꯡꯉꯥꯏꯔꯦ ꯍꯥꯏ꯫ ꯈꯔ ꯈꯔ ꯅꯨꯡꯉꯥꯏꯔꯛꯄ ꯃꯇꯝꯗꯒꯤ ꯃꯕꯨꯡ ꯑꯇꯣꯝꯕꯁꯦ ꯑꯃꯨꯛ ꯅꯨꯄꯤ ꯊꯤꯔꯛꯑꯦ ꯍꯥꯏ꯫ ꯑꯗꯩ ꯃꯕꯨꯡ ꯑꯇꯣꯝꯕꯁꯦ ꯅꯨꯄꯤ ꯊꯤꯔꯛꯑꯦ꯫ ꯅꯨꯄꯤ ꯊꯤꯔꯛꯄꯗꯒꯤ ꯃꯣꯏꯁꯦ ꯃꯕꯨꯡ ꯑꯍꯜꯒ ꯑꯗꯒꯤ ꯃꯅꯝꯃꯒꯗꯤ ꯇꯣꯉꯥꯟ ꯆꯥꯈ꯭ꯔꯦ, ꯑꯗꯨꯒ ꯃꯕꯨꯡ ꯑꯇꯣꯝꯕꯒ ꯃꯃꯥꯇꯣꯟꯁꯤꯒ ꯃꯆꯟꯅꯨꯄꯤꯁꯤꯒ ꯃꯣꯏ ꯑꯃ ꯇꯣꯉꯥꯟꯅ ꯂꯩꯔꯦ꯫ ꯑꯗꯩ ꯂꯩꯕꯗꯒꯤꯗꯤ ꯃꯕꯨꯡ ꯑꯇꯣꯝꯕꯁꯦ ꯃꯥꯁꯦ ꯃꯥꯒꯤ ꯗꯨꯀꯥꯟꯁꯤꯗ ꯍꯥꯏꯇꯥꯔꯦ, ꯃꯥꯒꯤ ꯗꯨꯀꯥꯟ ꯍꯥꯡꯕꯖꯥꯠꯅꯤꯗ꯫ ꯃꯥꯒꯤ ꯗꯨꯀꯥꯟ ꯍꯥꯡꯕꯁꯤꯗ ꯃꯤ ꯈꯔ ꯊꯝꯕ, ꯃꯤ ꯈꯔ ꯑꯗꯨꯋꯥꯏ ꯃꯣꯏ ꯃꯅꯥꯛꯇꯒꯤ ꯃꯤ ꯑꯃ ꯗꯨꯀꯥꯟꯁꯦ ꯁꯪꯅꯕ ꯊꯝꯕ, ꯄꯣꯠ ꯂꯧꯊꯣꯛ ꯂꯧꯁꯤꯟ ꯇꯧꯕ, ꯑꯗꯒꯤ ꯃꯤꯒ ꯆꯤꯜꯂꯛꯑꯀꯥꯟꯗ ꯍꯦꯛ ꯃꯇꯦꯡ ꯄꯥꯡꯕ, ꯑꯗꯩ ꯕꯖꯥꯔꯗꯩ ꯄꯣꯠ ꯂꯧꯊꯣꯛ ꯂꯧꯁꯤꯟ ꯇꯧꯍꯜꯂꯒ ꯑꯗꯨꯋꯥꯏꯗ ꯌꯣꯟꯕ ꯈꯣꯠꯄ ꯑꯗꯨꯃꯥꯏꯅ ꯇꯧꯕ ꯍꯥꯏꯇꯥꯔꯦ꯫ ꯑꯗꯩ ꯑꯗꯨꯃꯥꯏꯅ ꯇꯧꯕꯗ ꯃꯤ ꯃꯁꯛ ꯈꯪꯕ, ꯑꯗꯒꯤ ꯑꯅꯛꯄ ꯍꯣ ꯍꯥ ꯍꯥꯏꯕꯗ ꯅꯪꯕ ꯃꯤ ꯑꯣꯏꯅ ꯊꯝꯁꯦꯅ ꯍꯥꯏꯅꯕꯖꯥꯠꯅꯤ꯫ ꯃꯆꯤꯟ ꯃꯅꯥꯎ ꯃꯕꯨꯡ ꯑꯅꯤꯁꯦ ꯑꯗꯨꯃꯥꯏꯅ ꯍꯥꯏꯅꯕꯗꯒꯤ ꯃꯣꯏꯒ ꯁꯥꯒꯩ ꯃꯥꯟꯅꯕ, ꯈꯤꯇꯪꯗꯤ ꯂꯥꯞꯅꯕ, ꯌꯨꯝꯁꯦ ꯈꯤꯇꯪꯗꯤ ꯂꯥꯞꯅꯕ, ꯑꯗ ꯁꯥꯒꯩ ꯃꯥꯟꯅꯕ ꯅꯨꯄꯥ ꯑꯃ ꯃꯣꯏꯗ ꯊꯝꯃꯦ ꯍꯥꯏ꯫ ꯑꯗ ꯃꯆꯟꯅꯨꯄꯤꯁꯤꯗꯒꯤꯗꯤ ꯈꯤꯇꯪ ꯍꯟꯒꯗꯕ ꯅꯨꯄꯥ ꯑꯃ ꯊꯝꯃꯦ ꯍꯥꯏ꯫ ꯑꯗꯩ ꯃꯣꯏꯁꯦ ꯑꯗꯨꯃꯥꯏꯅ ꯄꯣꯠ ꯌꯣꯟꯊꯣꯛ ꯈꯣꯠꯇꯣꯛꯇꯅ ꯇꯧꯔꯒ ꯀꯔꯕꯥꯔꯁꯦ ꯑꯗꯨꯝ ꯇꯧꯔꯒ ꯄꯩꯁꯥꯁꯦ ꯑꯗꯨꯝ ꯈꯔ ꯈꯔ ꯑꯗꯨꯝ ꯄꯥꯏꯔꯛꯑꯦ ꯍꯥꯏ꯫ ꯑꯗꯩ ꯁꯤꯗꯒꯤꯅꯤꯀꯣ ꯀꯩꯅꯣ ꯇꯧꯗꯣꯏꯁꯦ, ꯁꯣꯏꯕ ꯍꯧꯔꯛꯇꯣꯏꯁꯦ꯫ ꯑꯗꯩ ꯃꯆꯟꯅꯨꯄꯤ ꯑꯇꯣꯝꯕꯤꯁꯦ ꯃꯥꯗꯤ ꯃꯁꯛꯀ ꯈꯤꯇꯪ ꯐꯖꯗ꯭ꯔꯦ ꯈꯣꯠꯇ꯭ꯔꯦ, ꯑꯗꯨꯝ ꯃꯥꯒ ꯍꯧꯖꯤꯛꯀꯤ ꯃꯣꯏꯗ ꯗꯨꯀꯥꯟ ꯐꯝꯕꯒꯤ ꯃꯇꯦꯡ ꯄꯥꯡꯉꯤꯕ ꯃꯣꯏꯒꯤ ꯁꯥꯒꯩꯒꯤ ꯅꯨꯄꯥꯁꯦ, ꯁꯤꯁꯤꯒ ꯃꯣꯏꯕꯥꯅꯤꯁꯦ ꯐꯥꯒꯤ ꯖꯨꯒꯥꯏ ꯑꯗꯨꯝ ꯇꯧꯅꯕ ꯍꯥꯏꯇꯥꯔꯦ꯫ ꯑꯗꯩ ꯆꯥꯛ ꯆꯥꯔꯦ, ꯄꯨꯟꯅ ꯍꯦꯛ ꯆꯥꯃꯤꯟꯅꯕꯤ, ꯑꯗꯩ ꯑꯁ꯭ꯋꯥꯏꯐꯥꯎ ꯆꯠꯂꯦ, ꯑꯗꯨꯝ ꯄꯨꯟꯅ ꯆꯠꯃꯤꯟꯅꯕꯤ, ꯁꯨꯃꯥꯏꯅ ꯁꯨꯝ ꯇꯧꯕ꯫ ꯑꯗꯩ ꯁꯨꯃꯥꯏꯅ ꯁꯨꯝ ꯇꯧꯕꯗꯒꯤ ꯏꯟꯈꯠꯂꯛꯄ ꯃꯇꯝꯒ ꯑꯣꯏꯔꯦ꯫ ꯏꯟꯈꯠꯂꯛꯄ ꯃꯇꯝꯒ ꯑꯣꯏꯔꯦ, ꯋꯥꯈꯜꯗꯣ ꯐꯥꯊꯕ ꯉꯝꯗꯕ ꯍꯥꯏꯇꯥꯔꯦꯅꯦꯀꯣ꯫ ꯋꯥꯈꯜ ꯐꯥꯊꯕ ꯉꯝꯗꯕꯗꯒꯤ ꯑꯗꯨꯝ ꯃꯣꯏꯕꯥꯅꯤꯁꯦ ꯅꯨꯡꯁꯤꯅꯔꯕ ꯀꯣ, ꯁꯥꯒꯩ ꯑꯃꯠꯇꯅꯤꯀꯣ, ꯑꯗꯨꯒ ꯅꯨꯡꯁꯤꯅꯔꯕ꯫ ꯅꯨꯡꯁꯤꯅꯕꯗꯒꯤ ꯃꯣꯏꯁꯦ ꯌꯨꯝꯗꯨꯗ ꯑꯗꯨꯝ ꯂꯩꯔꯕꯅꯤꯅꯀꯣ, ꯍꯥꯏꯗꯤ ꯈꯤꯇꯪ ꯃꯔꯤꯗꯣ ꯈꯤꯇꯪ ꯆꯦꯠꯅ ꯅꯨꯡꯁꯤꯅꯈ꯭ꯔꯕ ꯍꯥꯏꯇꯥꯔꯦ꯫ ꯑꯗꯩ ꯑꯗꯨꯃꯥꯏꯅ ꯅꯨꯡꯁꯤꯅꯕꯗꯒꯤ ꯃꯣꯏꯁꯦ ꯐꯅ ꯀꯨꯏꯅ ꯈꯪꯗꯦ ꯀꯅꯥꯝꯇ, ꯃꯆꯤꯟ ꯃꯅꯥꯎ ꯂꯣꯏꯅꯕꯗꯧꯅ ꯑꯗꯨꯝ ꯂꯣꯏꯅꯔꯤꯕꯣꯏ ꯈꯟꯕ ꯍꯥꯏꯇꯥꯔꯦ꯫ ꯑꯗꯩ ꯀꯅꯥꯝꯇꯅ ꯈꯪꯗꯕꯅꯤꯅ ꯃꯣꯏꯕꯥꯅꯤꯒꯤ ꯃꯑꯣꯡꯁꯦ ꯑꯩꯈꯣꯏꯒꯤ ꯃꯅꯝꯃ ꯑꯇꯣꯝꯕꯤꯁꯤꯅ ꯈꯤꯇꯪ ꯆꯤꯡꯅꯕ ꯍꯥꯏꯇꯥꯔꯦ꯫ ꯃꯥꯅ ꯈꯤꯇꯪ ꯆꯤꯡꯅꯕꯗꯒꯤ ꯃꯃꯥꯇꯣꯟꯗ ꯃꯥꯁꯦ ꯍꯥꯏꯒꯦꯕꯨ, ꯑꯁ, ꯃꯃꯥꯇꯣꯟꯅ ꯃꯆꯥꯁꯤꯗ ꯌꯦꯡꯁꯜꯂꯦ ꯍꯥꯏꯒꯤꯗ꯭ꯔꯅꯀꯣ, ꯃꯅꯝꯃ ꯑꯇꯣꯝꯕꯤꯁꯤꯁꯨ ꯃꯥꯁꯦ ꯀꯩꯝ ꯍꯥꯏꯗ꯭ꯔꯕꯀꯣ꯫ ꯑꯗꯨ ꯃꯥꯅ ꯃꯆꯦꯁꯤꯗꯗꯤ, ꯍꯥꯏꯗꯤ ꯃꯧ ꯑꯍꯟꯁꯦ, ꯁꯤꯗꯗꯤ ꯃꯥꯅ ꯋꯥꯔꯤꯁꯦ ꯍꯥꯏꯐꯦꯠꯇꯤ ꯇꯧꯕ ꯍꯥꯏꯇꯥꯔꯦ꯫ "ꯑꯁ, ꯀꯩꯅꯣꯝ ꯏꯇꯧ ꯇꯧꯏ ꯃꯣꯏ ꯑꯅꯤ ꯃꯑꯣꯡꯁꯦ ꯁꯤꯕꯣ, ꯑꯩ ꯍꯌꯦꯡ ꯀꯣꯟꯅ ꯃꯊꯥ ꯁꯥꯔꯛꯇꯅ ꯈꯣꯠꯇꯅ" ꯍꯥꯏ꯫ ꯃꯧ ꯑꯍꯟꯁꯤꯅ ꯃꯆꯟꯅꯨꯄꯤꯁꯤꯗ ꯋꯥꯕꯁꯦ ꯍꯥꯏꯐꯦꯠ ꯍꯧꯗꯣꯛꯄ ꯍꯥꯏꯇꯥꯔꯦ꯫ "ꯅꯪꯅ ꯇꯧꯔꯤꯕ ꯃꯑꯣꯡꯗꯣ ꯀꯩꯅꯣ? ꯅꯣꯏꯕꯥꯅꯤꯁꯦ ꯅꯆꯤꯟ ꯅꯅꯥꯎꯅꯤ ꯍꯥꯏ, ꯅꯣꯏꯕꯥꯅꯤ ꯆꯝꯅ ꯂꯣꯏꯅꯔꯤꯔꯥ ꯈꯣꯠꯅꯩꯔꯥ?" ꯍꯥꯏꯔꯒ ꯃꯆꯟꯅꯨꯄꯤꯁꯤꯅ, "ꯀꯩꯅꯣ, ꯏꯕꯥꯅꯤ ꯆꯝꯅ ꯂꯣꯏꯅꯕꯅꯤ ꯈꯣꯠꯄꯅꯤ", ꯃꯥ ꯃꯆꯤꯟ ꯊꯤꯔꯒ ꯑꯣꯏꯗꯕ ꯋꯥꯁꯦ ꯉꯥꯡꯉꯕ ꯃꯅꯝꯃꯁꯤꯗ꯫ "ꯑꯣ, ꯐꯩ ꯐꯩ, ꯑꯗꯨꯃꯥꯏꯅꯕꯨ ꯇꯧꯔꯗꯤ ꯐꯩꯀꯣ, ꯅꯣꯏꯕꯥꯅꯤ ꯁꯥꯒꯩ ꯆꯞ ꯃꯥꯟꯅꯩꯀꯣ, ꯐꯠꯇꯕ ꯊꯕꯛ ꯇꯧꯕ ꯌꯥꯗꯦ ꯈꯣꯠꯄ ꯌꯥꯗꯦꯅ" ꯃꯅꯝꯃ ꯑꯍꯟꯁꯤꯅ ꯑꯗꯨꯃꯥꯏꯅ ꯍꯥꯏꯕꯖꯥꯠꯅꯤꯗ꯫ ꯑꯗꯩ ꯍꯧꯖꯤꯛꯀꯤ ꯃꯆꯟꯅꯨꯄꯤꯁꯤꯗꯤ ꯃꯥꯗꯤ ꯄꯥꯈꯠꯂꯕ, ꯍꯥꯏꯕꯗꯤ ꯑꯗꯨꯃꯥꯏꯅ ꯍꯥꯏꯕ ꯍꯧꯔꯛꯑꯗꯤ ꯈꯪꯈ꯭ꯔꯕꯅꯤꯅ ꯍꯥꯏꯕꯒꯤ ꯏꯟꯈꯠꯂꯛꯄ ꯃꯇꯝꯒ ꯑꯣꯏꯔꯦ, ꯄꯥꯈꯠꯄꯁꯨ ꯑꯥ ꯌꯧꯅ ꯍꯦꯛ ꯄꯥꯈꯠꯄꯤ ꯑꯗꯨꯃꯥꯏꯅ ꯇꯧꯔꯕ꯫ ꯑꯗꯩ ꯃꯥꯅ ꯃꯣꯏꯕꯥꯅꯤꯁꯦ ꯑꯗꯨꯃꯥꯏꯅ ꯇꯧꯕꯗꯒꯤ ꯅꯣꯡꯃ ꯆꯠꯈꯤꯕꯗꯒꯤ ꯍꯜꯂꯛꯇ꯭ꯔꯕ ꯃꯣꯏꯁꯦ꯫ ꯑꯗꯩ ꯃꯣꯏ ꯏꯃꯨꯡꯁꯦ ꯃꯊꯥ ꯁꯥꯟꯅꯔꯦ꯫ ꯏꯃꯨꯡ ꯑꯅꯤꯁꯦ ꯃꯊꯥ ꯁꯥꯟꯅꯔꯦ꯫ "ꯑꯁ, ꯀꯩꯅꯣꯅꯦ ꯁꯤꯕꯣ?" ꯍꯥꯏꯗꯤ ꯏꯟꯈꯠꯂꯛꯄꯗ ꯅꯨꯡꯁꯤꯅꯔꯒ ꯆꯦꯟꯕ ꯍꯥꯏꯁꯦ ꯀꯩꯅꯣꯒꯤ ꯋꯥ ꯅꯠꯇ꯭ꯔꯦꯕ, ꯅꯨꯡꯁꯤꯅꯕꯩ ꯆꯦꯟꯕꯗꯨꯒꯤ ꯄꯥꯈꯠꯄ ꯅꯠꯇ꯭ꯔꯦꯕ, ꯁꯥꯒꯩ ꯃꯁꯦꯟꯅꯤ, ꯃꯆꯤꯟ ꯃꯅꯥꯎꯅꯤꯗꯅꯀꯣ꯫ ꯃꯆꯤꯟ ꯃꯅꯥꯎꯅꯤ, ꯀꯩꯅꯣꯅꯦ ꯇꯧꯔꯤꯁꯤꯕꯣꯅ ꯃꯣꯏꯁꯦ ꯌꯥꯝ ꯄꯥꯈꯠꯅꯔꯦ꯫ ꯑꯗꯩ ꯅꯨꯃꯤꯠꯁꯤꯗ ꯊꯤꯕꯁꯨ ꯈꯪꯗ꯭ꯔꯦ ꯃꯣꯏꯁꯦ꯫ ꯑꯗꯩ ꯍꯧꯖꯤꯛꯀꯤ ꯑꯗꯨꯃꯥꯏꯅ ꯐꯣꯟ ꯅꯨꯡ ꯌꯥꯝ ꯊꯣꯛꯇꯅ ꯈꯣꯠꯇꯅ ꯄꯥꯎ ꯂꯧꯊꯣꯛ ꯂꯧꯁꯤꯟ ꯇꯧꯅꯤ ꯍꯥꯏꯕꯁꯨ ꯅꯠꯇꯦꯗꯣ ꯃꯇꯝꯗꯣ꯫ ꯑꯗꯩ ꯀꯗꯥꯏ ꯆꯠꯂꯝꯗꯣꯏꯅꯣꯁꯨ ꯈꯪꯗꯕꯤ, ꯑꯗꯩ ꯀꯗꯥꯏ ꯂꯩꯔꯝꯗꯣꯏꯅꯣꯁꯨ ꯈꯪꯗꯕꯤ, ꯑꯗꯩ ꯃꯣꯏꯅ ꯈꯪꯕ ꯖꯒꯥꯗ ꯑꯗꯨꯝ ꯄꯪꯊꯤꯗ ꯊꯤꯖꯕ ꯍꯥꯏꯇꯥꯔꯦ꯫ ꯑꯗꯨ ꯐꯪꯗ꯭ꯔꯦ꯫ ꯑꯗꯩ ꯃꯣꯏꯁꯦ ꯀꯣꯏꯊꯤꯗꯤ ꯊꯤꯔꯦ꯫ ꯑꯗꯩ ꯐꯖꯅ ꯀꯣꯏꯊꯤ ꯊꯤꯔꯀꯥꯟꯗ ꯃꯥꯏ ꯈꯪꯅ ꯆꯥꯟꯅꯕ ꯀꯅꯥ ꯂꯩꯒꯦ ꯈꯣꯠꯀꯦ ꯊꯤꯀꯥꯟ, ꯃꯣꯏꯁꯦ ꯍꯞꯇꯥ ꯑꯃꯒꯤ ꯃꯇꯨꯡꯗ ꯃꯣꯏ ꯂꯩꯐꯝꯁꯦ ꯈꯪꯉꯦ꯫ ꯑꯗꯩ ꯃꯣꯏ ꯂꯩꯐꯝꯁꯦ ꯈꯪꯉꯒ ꯃꯣꯏꯅ ꯑꯌꯨꯛ ꯅꯨꯡꯊꯤꯟꯗ ꯆꯠꯁꯜꯂꯗꯤ ꯁꯤꯗꯤ ꯑꯃꯨꯛ ꯈꯪꯈꯤꯅꯤ, ꯆꯦꯟꯈꯤꯅꯤ, ꯂꯣꯠꯈꯤꯅꯤ, ꯑꯗꯨꯅ ꯑꯩꯈꯣꯏ ꯅꯨꯡꯗꯥꯡꯗ ꯇꯨꯃꯤꯟꯅ ꯆꯠꯂꯁꯤ ꯈꯣꯠꯂꯁꯤꯅ ꯍꯥꯏꯔꯒ ꯅꯨꯡꯗꯥꯡ ꯑꯃ ꯇꯨꯃꯤꯟꯅ ꯆꯠꯂꯒ ꯏꯃꯨꯡ ꯑꯅꯤꯁꯦ ꯆꯠꯂꯒ ꯅꯨꯄꯥ ꯃꯌꯨꯝ ꯅꯨꯄꯤ ꯃꯌꯨꯝꯒꯤꯁꯨ ꯆꯠꯂꯒ ꯃꯣꯏꯁꯦ ꯐꯥꯔꯨꯔꯦ ꯑꯍꯤꯡꯁꯤꯗ꯫ ꯑꯗꯩ ꯑꯍꯤꯡꯁꯤꯗ ꯐꯥꯔꯨꯔꯦ, ꯐꯥꯔꯒ ꯄꯣꯔꯛꯑꯦ꯫ ꯄꯣꯔꯛꯄꯗꯒꯤ ꯃꯕꯨꯡ ꯑꯇꯣꯝꯕꯁꯦ ꯌꯥꯝ ꯁꯥꯎꯔꯦꯀꯣ, ꯍꯥꯏꯗꯤ ꯃꯥꯏ ꯗꯨꯀꯥꯟꯗꯒ ꯐꯝꯕ ꯌꯥꯎꯕ ꯃꯤꯒ ꯑꯣꯏꯔꯦ꯫ ꯃꯥꯁꯦ ꯌꯥꯝ ꯁꯥꯎꯅꯤꯡꯉꯕꯗꯣ꯫ ꯁꯥꯎꯅꯤꯡꯕꯗꯒꯤ ꯃꯥꯅ ꯃꯆꯟꯅꯨꯄꯤꯁꯦ ꯈꯔ ꯐꯨꯏ ꯍꯥꯏ꯫ ꯁꯥꯎꯅꯤꯡꯕꯒꯤ ꯑꯗꯨꯝ ꯐꯨꯕꯤꯔꯕ ꯍꯥꯏꯇꯥꯔꯦ꯫ ꯑꯗꯩ ꯃꯆꯟꯅꯨꯄꯤ ꯑꯇꯣꯝꯕꯤꯁꯦ ꯌꯥꯝ ꯀꯞꯆꯩ ꯍꯥꯏꯌꯦ ꯃꯥꯁꯦ꯫ ꯑꯗꯩ ꯄꯣꯛꯃꯤꯟꯅꯗꯕꯒ ꯑꯣꯏꯕꯒ ꯑꯗꯨꯃꯥꯏꯅ ꯐꯨꯅꯕꯗꯨꯗ ꯃꯃꯥꯇꯣꯟꯁꯤꯁꯨ ꯁꯥꯎꯅꯤꯡꯗꯅ, "ꯏꯆꯥ, ꯅꯪꯅ ꯑꯗꯨꯃꯥꯏꯅ ꯇꯧꯏ ꯈꯣꯠꯂꯤ, ꯅꯪꯅ ꯗꯨꯀꯥꯟꯗ ꯃꯤ ꯊꯝꯖꯤꯜꯂꯒ ꯈꯣꯠꯆꯜꯂꯒ" ꯍꯥꯏ, ꯑꯁ, ꯍꯦꯛꯇ ꯌꯥꯝ ꯊꯤꯅ ꯈꯠꯅꯔꯕ ꯍꯥꯏꯇꯥꯔꯦ꯫ ꯃꯃꯥꯡꯒꯤ ꯅꯨꯡꯉꯥꯏꯇꯕ ꯊꯧꯗꯣꯛꯀ ꯄꯨꯊꯣꯛ ꯄꯨꯊꯣꯛꯇꯅ ꯉꯥꯡꯅꯔꯕ꯫ ꯑꯗꯩ ꯃꯅꯝꯃ ꯑꯇꯣꯝꯕꯤꯗꯨꯁꯨ, "ꯑꯦ, ꯑꯩꯈꯣꯏꯗꯤ ꯍꯥꯟꯅ ꯍꯥꯏ, ꯅꯆꯥꯅꯨꯄꯤꯁꯤꯗ ꯇꯥꯛꯏ, ꯅꯆꯥꯅꯨꯄꯤ ꯂꯧꯗꯕꯅꯤ ꯈꯣꯠꯇꯕꯅꯤ" ꯍꯥꯏꯔꯒ ꯃꯕꯨꯡ ꯑꯍꯟꯒ ꯃꯅꯝꯃ ꯑꯍꯟ ꯊꯦꯝ ꯈꯣꯠꯇꯅ ꯇꯧꯔꯒ ꯈꯠꯅꯔꯦ꯫ ꯈꯠꯅꯕꯗꯒꯤ, "ꯐꯔꯦ, ꯅꯣꯏꯅ ꯑꯗꯨꯃꯥꯏꯅ ꯍꯥꯏꯕꯅꯤꯅ ꯅꯣꯏ ꯂꯩꯃꯤꯟꯅꯕ ꯉꯝꯃꯔꯣꯏꯅ" ꯃꯕꯨꯡ ꯑꯇꯣꯝꯕꯁꯤꯅ ꯍꯥꯏꯔꯕ, "ꯑꯩ ꯅꯣꯏꯒ ꯂꯩꯃꯤꯟꯅꯕ ꯉꯝꯃꯔꯣꯏꯅ" ꯍꯥꯏꯗꯣꯔꯛꯑꯕ꯫ ꯑꯗꯩ ꯃꯃꯥꯇꯣꯟꯁꯤꯅ, "ꯐꯔꯦ, ꯂꯩꯃꯤꯟꯅꯗ꯭ꯔꯗꯤ ꯐꯔꯦ" ꯈꯣꯠꯂꯦ ꯍꯥꯏꯕꯗꯤ ꯃꯕꯨꯡ ꯑꯍꯟꯁꯤꯅ, "ꯌꯥꯔꯦ, ꯑꯗꯨꯃꯥꯏꯅ ꯍꯥꯏꯅꯔꯅꯨ, ꯑꯩꯒ ꯂꯩꯔꯁꯤ ꯏꯃꯥꯇꯣꯟ, ꯑꯩꯒ ꯂꯩꯔꯁꯤꯅ" ꯍꯥꯏꯕ꯫ ꯑꯗꯩ, "ꯑꯁ, ꯂꯩꯔꯣꯏ, ꯂꯩꯔꯣꯏ, ꯑꯩꯈꯣꯏ ꯇꯣꯉꯥꯟꯅ ꯏꯃꯥ ꯏꯆꯥꯈꯛ ꯂꯩꯖꯅꯤ ꯈꯣꯠꯅꯤ" ꯀꯥꯏꯅꯒ ꯇꯧꯕꯗ, "ꯍꯣꯏ, ꯐꯔꯦ, ꯐꯔꯦ, ꯌꯥꯗ꯭ꯔꯗꯤ ꯂꯩꯔꯣꯅ" ꯂꯩꯍꯜꯂꯦ꯫ ꯑꯗꯩ ꯄꯨꯔꯥ ꯌꯥꯝ ꯅꯨꯡꯉꯥꯏꯇꯔꯦꯀꯣ, ꯅꯨꯄꯤꯁꯤꯗꯤ ꯌꯥꯝ ꯅꯨꯡꯉꯥꯏꯖꯗꯕ ꯍꯥꯏꯇꯥꯔꯦ꯫ ꯍꯥꯏꯗꯤ ꯃꯆꯟꯅꯨꯄꯤꯁꯦ ꯃꯥꯗꯤ ꯌꯥꯝ ꯅꯨꯡꯉꯥꯏꯇ꯭ꯔꯦ, ꯃꯥꯒꯤ ꯄꯨꯟꯁꯤꯒꯤ ꯑꯍꯥꯟꯕ ꯅꯨꯡꯁꯤꯕꯅꯦꯕ꯫ ꯑꯗꯩ ꯁꯦꯡ ꯁꯦꯡꯅ ꯍꯥꯏ, ꯃꯁꯛ ꯃꯇꯧꯅꯒ ꯌꯥꯝ ꯐꯖꯗꯅ ꯑꯇꯣꯞꯄ ꯅꯨꯄꯥ ꯅꯨꯡꯁꯤ ꯄꯥꯝꯃꯤꯅ ꯍꯥꯏꯔꯛꯄꯁꯨ ꯂꯩꯇ꯭ꯔꯤ꯫ ꯁꯨꯝꯅꯇꯪꯒꯤ ꯃꯥꯗꯤ ꯌꯨꯝꯗ ꯂꯩꯖꯔꯒ ꯃꯥꯒꯤ ꯄꯨꯟꯁꯤꯒꯤ ꯑꯍꯥꯟꯕ ꯅꯨꯡꯁꯤꯕꯗꯣ ꯅꯨꯄꯥꯗꯨꯅ ꯑꯣꯏꯖꯈꯤꯕꯗꯣ, ꯃꯥ ꯁꯥꯒꯩꯅꯤ, ꯃꯥꯟꯅꯩ, ꯏꯕꯨꯡꯅꯤꯅ ꯈꯟꯗꯣꯛꯄ ꯉꯝꯗꯅ ꯃꯥꯗꯤ ꯅꯨꯡꯁꯤꯊꯣꯛꯈ꯭ꯔꯕ ꯅꯨꯄꯥꯁꯤꯗ ꯍꯥꯏꯇꯥꯔꯦ꯫ ꯅꯨꯡꯁꯤꯕꯅꯤꯅ ꯃꯥꯁꯦ, "ꯑꯩ ꯅꯨꯄꯥꯗꯨꯒ ꯀꯥꯏꯅꯕ ꯁꯨꯡꯉꯝ ꯉꯝꯃꯣꯏ, ꯁꯨꯡꯉꯝ ꯉꯝꯃꯣꯏꯅ" ꯍꯥꯏꯖꯕꯖꯥꯠꯅꯤ ꯃꯃꯥꯁꯤꯗ꯫ ꯃꯃꯥꯅ ꯑꯗꯨꯝ "ꯑꯗꯨ ꯐꯠꯇꯦ ꯈꯣꯠꯇꯦꯅ" ꯍꯥꯏꯕ꯫ ꯑꯗꯩ ꯍꯧꯖꯤꯛꯀꯤ ꯃꯆꯟꯅꯨꯄꯤꯁꯤꯅ ꯃꯥꯗꯤꯀꯣ, ꯃꯕꯨꯡꯁꯤꯡꯁꯦ ꯄꯣꯛꯃꯤꯟꯅ ꯃꯕꯨꯡꯅꯤꯅ ꯈꯟꯖꯕꯗꯣ ꯃꯅꯝꯃꯁꯤꯡꯗꯨꯒ꯫ ꯃꯥꯅ ꯃꯅꯝꯃ ꯑꯍꯟꯗꯁꯨ ꯃꯥꯅ ꯍꯥꯏꯖꯩ, ꯃꯅꯝꯃ ꯑꯗꯨ, "ꯏꯅꯝꯃ, ꯑꯩ ꯃꯥ ꯌꯥꯝ ꯅꯨꯡꯁꯤ, ꯑꯩ ꯃꯥꯒ ꯀꯥꯏꯅꯕ ꯉꯝꯃꯣꯏ, ꯑꯩ ꯃꯥꯒ ꯍꯞꯇꯥ ꯑꯃ ꯑꯥꯗ ꯂꯩꯃꯤꯟꯅꯔꯕꯅꯤ, ꯑꯩ ꯂꯩꯁꯥꯕꯤ ꯅꯠꯇꯦ ꯈꯣꯠꯇꯦ" ꯀꯥꯏꯅ ꯑꯗꯨꯝ ꯍꯥꯏꯖꯕꯗꯣꯀꯣ꯫ ꯑꯗꯨꯗꯨꯒ ꯃꯥꯁꯦ ꯌꯥꯝ ꯍꯥꯏꯖꯩꯀꯣ꯫ ꯃꯅꯝꯃ ꯑꯍꯟꯅꯁꯨ, ꯃꯅꯝꯃ ꯑꯇꯣꯝꯕꯤꯅꯁꯨꯀꯣ, ꯃꯥꯏ ꯃꯑꯣꯡꯗꯣ ꯑꯗꯨꯝ ꯅꯨꯡꯉꯥꯏꯖꯗꯕꯗꯣꯀꯣ꯫ ꯑꯗ ꯌꯥꯝ ꯊꯃꯣꯏ ꯁꯦꯡꯅ ꯍꯥꯏꯖꯕꯗꯣ꯫ ꯑꯗꯩ ꯃꯅꯝꯃꯁꯤꯅꯁꯨ, "ꯅꯪ ꯑꯣꯏꯔꯣꯏ, ꯑꯗꯒꯤ ꯏꯃꯥꯅꯁꯨ ꯌꯥꯗꯦ, ꯑꯣꯏꯔꯣꯏꯗꯕ ꯊꯕꯛꯇ ꯇꯧꯒꯅꯨ ꯈꯣꯠꯀꯅꯨ, ꯇꯨꯃꯤꯟꯅ ꯑꯗꯨꯝ ꯂꯩꯌꯨ, ꯅꯪ ꯅꯕꯨꯡꯁꯤꯡꯁꯤꯅ ꯐꯨꯕꯤꯕꯗ ꯅꯪ ꯌꯥꯔꯣꯏ, ꯏꯃꯨꯡ ꯏꯔꯥꯡ ꯊꯣꯛꯅꯕ ꯊꯕꯛ ꯇꯧꯒꯅꯣꯅ" ꯍꯥꯏꯕ ꯍꯥꯏꯇꯥꯔꯦ꯫ ꯑꯗꯩ ꯃꯥꯁꯦꯀꯣ, ꯃꯥꯒꯤ ꯌꯥꯝ ꯐꯕ ꯑꯃꯅꯀꯣ, ꯍꯧꯖꯤꯛꯀꯤ ꯃꯆꯟꯅꯨꯄꯤꯁꯦ, ꯃꯥꯁꯦ, "ꯑꯩ ꯆꯦꯜꯂꯨꯔꯕꯅꯤꯅ ꯑꯩ ꯃꯄꯥꯟ ꯊꯣꯛꯇꯕꯗꯣ, ꯑꯩ ꯆꯦꯜꯂꯨꯔꯦ" ꯍꯥꯏ ꯃꯄꯥꯟ ꯊꯣꯛꯇꯦ, ꯐꯤ ꯑꯃꯈꯛ ꯌꯥꯜꯂꯒ ꯑꯗꯨꯝ ꯂꯩꯖꯕ ꯏꯃꯨꯡꯁꯤꯗ꯫ ꯑꯗꯩ ꯃꯥ ꯅꯨꯄꯥꯁꯤꯒ ꯄꯥꯎ ꯐꯥꯎꯅꯅꯕꯗꯤ ꯌꯥꯝ ꯍꯣꯠꯅꯖꯕ꯫ ꯑꯗꯩ ꯅꯨꯄꯥ ꯑꯗꯨꯃꯥꯏꯅ ꯇꯧꯕꯗꯤ ꯅꯨꯄꯥꯁꯦ ꯃꯇꯝ ꯈꯔ ꯊꯩꯗꯣꯛꯈꯤ ꯍꯥꯏ, ꯅꯨꯄꯥꯁꯦ ꯑꯗꯨꯝ ꯂꯣꯠꯈꯤꯕ ꯍꯥꯏꯇꯥꯔꯦ꯫ ꯂꯩꯀꯥꯏꯒꯤ ꯑꯣꯏꯕꯗ ꯑꯃꯨꯛ ꯆꯦꯟꯖꯟꯒꯗ꯭ꯔꯅ ꯄꯥꯈꯠꯅꯕ ꯖꯥꯠꯅꯤꯗ꯫ ꯑꯗꯩ ꯃꯥꯅ ꯆꯤꯊꯤꯁꯦ ꯌꯥꯝ ꯏꯖꯩ ꯍꯥꯏ꯫ ꯆꯤꯊꯤꯁꯦ ꯏꯔꯒ ꯄꯤꯐꯝꯗꯤ ꯈꯪꯗꯕꯤ ꯃꯥꯁꯦ꯫ ꯑꯗꯨ ꯆꯤꯊꯤꯁꯦ ꯏꯔꯒ ꯃꯥꯅ ꯃꯥꯏ ꯃꯣꯟ ꯃꯈꯥꯁꯤꯗ ꯑꯗꯨꯝ ꯅꯝꯁꯤꯜꯂ ꯅꯝꯁꯤꯜꯂ ꯊꯝꯕ꯫ ꯅꯨꯄꯥꯁꯤꯗ ꯄꯤꯅꯕ ꯃꯤ ꯑꯃꯇꯪ ꯂꯩꯔꯗꯤ, ꯃꯥꯒꯤ ꯅꯨꯄꯥꯗꯨꯕꯨ ꯂꯥꯛꯑꯗꯤ, ꯅꯨꯡꯁꯤꯅꯕ ꯅꯨꯄꯥꯗꯨ ꯃꯥ ꯍꯜꯂꯛꯑꯗꯤ ꯀꯥꯏꯅ ꯑꯗꯨꯝ ꯈꯟꯖꯕ ꯍꯥꯏꯇꯥꯔꯦ ꯃꯥꯁꯦ꯫ ꯑꯗꯨꯒ ꯃꯇꯝ ꯈꯔ ꯂꯩꯔꯒ ꯑꯃꯨꯛ ꯅꯨꯄꯥꯁꯦ ꯑꯃꯨꯛ ꯍꯜꯂꯛꯑꯦ ꯍꯥꯏ꯫ ꯑꯗꯩ ꯍꯜꯂꯛꯄꯗꯩ ꯃꯥꯅ ꯇꯥꯂꯛꯁꯦ ꯑꯗꯨꯝ ꯌꯦꯡꯕ, ꯅꯨꯄꯥꯁꯤꯒꯤ ꯃꯅꯥꯛꯇ ꯆꯠꯅꯕꯁꯦ ꯇꯥꯂꯛꯁꯦ ꯑꯗꯨꯝ ꯌꯦꯡꯕ꯫ ꯑꯗꯨꯒ ꯃꯥꯅ ꯅꯣꯡꯃ ꯏꯁꯤꯡ ꯁꯣꯛꯄ ꯂꯥꯛꯑꯦ ꯍꯥꯏ꯫ ꯍꯧꯖꯤꯛꯀꯤ ꯃꯆꯟꯅꯨꯄꯤꯁꯤꯅ ꯏꯁꯤꯡ ꯁꯣꯛꯄ ꯂꯥꯛꯄ꯫ ꯑꯗꯩ ꯏꯁꯤꯡ ꯁꯣꯛꯄ ꯂꯥꯛꯄꯗꯒꯤ ꯍꯧꯖꯤꯛꯀꯤ ꯏꯆꯦꯁꯦ, ꯑꯩꯉꯣꯟꯗ ꯋꯥꯔꯤ ꯊꯥꯕꯤꯔꯛꯏꯕ ꯏꯆꯦꯁꯦ, ꯑꯗꯩ ꯃꯣꯏꯒꯤ ꯄꯨꯈ꯭ꯔꯤ ꯑꯣꯏꯕ ꯍꯥꯏꯇꯥꯔꯦ꯫ ꯑꯗꯩ ꯄꯨꯈ꯭ꯔꯤ ꯑꯣꯏꯕꯗ ꯃꯇꯝꯗ ꯏꯆꯦ ꯍꯣꯏꯗꯨꯁꯨ ꯃꯥꯁꯤ ꯋꯥꯔꯤ ꯈꯪꯅꯤꯡꯕꯤꯗꯣꯀꯣ, ꯑꯁ ꯃꯥꯗꯤ ꯑꯁꯤꯒꯤ ꯅꯨꯄꯥꯁꯤꯒ ꯆꯦꯜꯂꯨꯔꯕꯅꯤ ꯀꯥꯏꯅꯒ ꯋꯥꯔꯤ ꯈꯪꯅꯤꯡꯕꯒꯤ ꯃꯥꯁꯤ ꯎꯔꯒ, ꯃꯣꯏꯁꯦ ꯌꯥꯝ ꯂꯨꯅ ꯇꯤꯟꯅꯕꯗꯤ ꯅꯠꯇꯦ, ꯀꯧꯁꯤ ꯏꯟꯊꯤ ꯅꯨꯡꯉꯥꯏꯅ ꯀꯧꯅꯗꯦ ꯍꯥꯏꯌꯦ, ꯂꯨꯅ ꯇꯤꯟꯅꯕꯁꯨ ꯑꯣꯏꯗꯦ ꯍꯥꯏꯌꯦꯕꯀꯣ꯫ ꯑꯗꯩ ꯃꯥꯅ ꯆꯪꯁꯟꯖꯔꯨꯕꯖꯥꯠꯅꯤꯗ, ꯃꯅꯥꯛꯇ ꯍꯥꯏꯐꯦꯠ ꯆꯪꯉꯨꯕꯖꯥꯠꯅꯤꯗ꯫ ꯑꯗꯩ ꯅꯨꯄꯤꯁꯤꯅ, ꯍꯧꯖꯤꯛꯀꯤ ꯏꯆꯦꯁꯤꯅꯀꯣ, "ꯅꯪ ꯅꯍꯥꯟ ꯆꯦꯜꯂꯤꯗꯣ ꯀꯃꯥꯏꯅ ꯇꯧꯔꯤꯅꯣ ꯈꯣꯠꯂꯤꯅꯣꯅ" ꯍꯥꯏꯐꯦꯠ ꯈꯪꯅꯤꯡꯕ, ꯏꯟꯈꯠꯂꯛꯄ ꯃꯇꯝꯅꯤꯅ ꯑꯐ ꯐꯠꯇꯗꯣ ꯈꯪꯗꯕꯒꯤ ꯃꯥꯁꯦ ꯍꯦꯛ ꯍꯪꯖꯔꯨꯕꯖꯥꯠꯅꯤ꯫ ꯑꯗꯨꯃꯥꯏꯅ ꯍꯪꯉꯛꯄꯁꯦ ꯍꯧꯖꯤꯛꯀꯤ ꯃꯆꯟꯅꯨꯄꯤꯁꯦ ꯃꯥꯁꯦ ꯍꯤꯛ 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 ꯀꯞꯄꯦ ꯍꯥꯏꯌꯦ꯫ ꯃꯥꯁꯦ ꯌꯥꯝ ꯅꯨꯡꯉꯥꯏꯇꯅ ꯀꯞꯄꯦ ꯍꯥꯏ꯫ ꯑꯗꯩ ꯍꯧꯖꯤꯛ ꯏꯆꯦꯁꯦ ꯃꯥꯁꯦ ꯅꯨꯡꯉꯥꯏꯇꯗꯅꯅꯦ ꯃꯥꯁꯦ ꯊꯦꯝꯃꯦ ꯍꯥꯏꯌꯦꯕꯀꯣ꯫ ꯃꯥ ꯅꯨꯡꯁꯤꯕ ꯑꯃꯁꯨ ꯐꯥꯎꯋꯦ ꯍꯥꯏ꯫ ꯀꯅꯥ ꯅꯨꯡꯉꯥꯏꯅꯤ ꯅꯠꯇ꯭ꯔꯥ? ꯅꯨꯡꯉꯥꯏꯇꯦ ꯋꯥꯔꯤꯁꯦ꯫ ꯍꯥꯏꯗꯤ ꯋꯥꯔꯤ ꯂꯤꯊꯣꯛꯄꯁꯦꯀꯣ ꯅꯨꯡꯉꯥꯏꯇꯕꯗꯣ, ꯑꯩ ꯋꯥꯔꯤ ꯂꯤꯔꯤꯕ ꯑꯩ ꯐꯥꯎꯕ ꯅꯨꯡꯉꯥꯏꯇꯦꯕ ꯁꯤꯁꯦ꯫ ꯑꯗ ꯃꯥꯁꯦ ꯀꯣꯟꯁꯟꯕꯤ ꯍꯥꯏ꯫ ꯀꯣꯟꯁꯜꯂꯒ, "ꯀꯞꯀꯅꯨ, ꯑꯗꯨꯃꯥꯏꯅ ꯇꯧꯒꯅꯨ, ꯅꯪ ꯑꯩꯅ ꯍꯥꯏꯁꯦ ꯅꯨꯡꯉꯥꯏꯇꯕ ꯌꯥꯎꯕ꯭ꯔꯥ? ꯑꯩ ꯁꯣꯏꯈ꯭ꯔꯦ ꯈꯣꯠꯈ꯭ꯔꯦ, ꯑꯩ ꯈꯪꯅꯤꯡꯗꯅ ꯍꯪꯕꯅꯦ ꯈꯣꯠꯄꯅꯦ" ꯍꯥꯏ꯫ ꯑꯗꯩ ꯃꯆꯟꯅꯨꯄꯤꯁꯤꯅ ꯍꯥꯏ, "ꯑꯗꯨꯒꯤ ꯅꯠꯇꯦ ꯈꯣꯠꯇꯦ" ꯅ ꯑꯗꯨꯃꯥꯏꯅ ꯃꯥꯁꯦ ꯐꯖꯅ ꯈꯨꯝꯃꯛꯑꯦ ꯍꯥꯏ꯫ ꯑꯗꯨ ꯃꯥꯅ ꯃꯥꯒꯤ ꯐꯤꯖꯤꯗꯒꯤꯀꯣ ꯃꯥꯅ ꯆꯤꯊꯤꯁꯦ ꯂꯧꯊꯣꯛꯑꯒ ꯃꯥꯅ ꯍꯥꯏ, "ꯅꯪ ꯁꯤꯁꯦ ꯃꯉꯣꯟꯗ ꯑꯝꯇ ꯄꯤꯕꯤꯒꯦꯔꯥ? ꯃꯉꯣꯟꯗ ꯌꯧꯅꯕ ꯑꯝꯇ ꯄꯤꯕꯤꯌꯣꯅ" ꯍꯥꯏ ꯍꯥꯏ꯫ ꯏꯆꯦꯁꯤꯅ, "ꯍꯣꯏ, ꯑꯩ ꯄꯤꯕꯤꯒꯦꯅ" ꯍꯥꯏ꯫ ꯑꯗꯨ ꯃꯥ ꯍꯥꯏ, ꯍꯧꯖꯤꯛꯀꯤ ꯃꯆꯟꯅꯨꯄꯤꯁꯤꯅ ꯏꯆꯦꯁꯤꯗ ꯍꯥꯏ ꯍꯥꯏ, "ꯅꯪ ꯃꯥ ꯊꯦꯡꯅꯔꯗꯤ ꯎꯅꯕꯒꯤ ꯃꯇꯝ ꯑꯃ ꯊꯥꯔꯛꯑꯣꯅ ꯑꯩꯉꯣꯟꯗ ꯍꯥꯏꯕꯤꯌꯨꯀꯣꯅ" ꯍꯥꯏꯖꯕꯖꯥꯠꯅꯤꯗ꯫ "ꯍꯥꯏꯕꯤꯌꯨ, ꯅꯪ ꯆꯤꯊꯤꯁꯤꯁꯨ ꯃꯉꯣꯟꯗ ꯑꯝꯇ ꯄꯤꯕꯤꯌꯨ" ꯍꯥꯏ꯫ ꯏꯆꯦꯁꯤꯅ ꯍꯥꯏ, "ꯑꯩ ꯁꯣꯏꯗꯅ ꯄꯤꯒꯦ, ꯅꯪꯒꯤ ꯆꯤꯊꯤꯁꯦ ꯑꯩ ꯁꯣꯏꯗꯅꯁꯨ ꯄꯤꯒꯦ, ꯑꯗꯨꯒ ꯑꯩ ꯃꯉꯣꯟꯗꯁꯨ ꯑꯩ ꯄꯥꯎꯁꯤ ꯌꯧꯅꯕ ꯍꯥꯏꯒꯦꯅ" ꯍꯥꯏ꯫ ꯅꯨꯡꯉꯥꯏꯖꯗꯕꯗꯣꯀꯣ, ꯑꯗꯨꯃꯥꯏꯅ ꯍꯥꯏꯔꯒ ꯃꯥꯁꯦ ꯏꯁꯤꯡ ꯁꯣꯛꯑ ꯆꯠꯈ꯭ꯔꯦ꯫ ꯑꯗ ꯏꯆꯦꯁꯦ ꯃꯥ ꯍꯥꯏꯔꯒꯦ, ꯍꯥꯏꯗꯤ ꯂꯩꯀꯥꯏꯅꯤꯅ ꯃꯁꯛ ꯈꯪꯅꯕ ꯉꯥꯛꯇꯅꯤꯅ ꯃꯥ ꯍꯥꯏꯔꯒꯦꯅ ꯈꯜꯂꯒ ꯏꯆꯦꯁꯤꯅ ꯃꯥꯅ ꯃꯃꯥꯟꯅꯕꯤ ꯑꯃꯒ ꯆꯠꯂꯒ ꯍꯧꯖꯤꯛꯀꯤ ꯃꯆꯟꯅꯨꯄꯤꯁꯤꯅ, ꯃꯕꯨꯡ ꯑꯅꯤꯒꯤ ꯃꯆꯟꯅꯨꯄꯤꯁꯤꯅ ꯆꯦꯜꯂꯤꯕ ꯅꯨꯄꯥꯁꯤ ꯃꯅꯥꯛꯇ ꯃꯣꯏ ꯅꯣꯕꯥꯞ ꯍꯦꯛꯀꯦ ꯍꯥꯏꯖꯟꯅꯔꯒ ꯇꯥꯂꯛ ꯇꯥꯟꯖꯥ ꯌꯦꯡꯉꯒ ꯅꯨꯄꯥꯁꯤꯗ ꯆꯤꯊꯤꯁꯦ ꯄꯤꯔꯝꯃꯦ ꯍꯥꯏꯕ꯫ "ꯆꯤꯊꯤꯁꯦ ꯃꯥꯅ ꯄꯤꯔꯛꯄꯅꯤ, ꯑꯗꯣ ꯅꯪ ꯃꯐꯝ ꯃꯇꯝ ꯑꯃ ꯊꯥꯔꯛꯑꯣ ꯍꯥꯏꯕꯅꯤ ꯈꯣꯠꯄꯅꯤꯅ" ꯍꯥꯏꯕꯖꯥꯠꯅꯤꯗ꯫ ꯅꯨꯄꯥꯁꯦ ꯀꯩꯝꯇ ꯈꯨꯝꯃꯛꯇꯦ, "ꯑꯩ ꯀꯣꯟꯅ ꯍꯥꯏꯔꯛꯑꯒꯦ" ꯀꯥꯏꯅꯒ ꯍꯥꯏꯕꯤꯗꯣ, ꯀꯣꯟꯅ ꯍꯥꯏꯔꯛꯑꯒꯦ ꯈꯣꯠꯂꯛꯑꯒꯦꯅ ꯑꯗꯨꯃꯥꯏꯅ ꯍꯥꯏꯔꯒ ꯆꯤꯊꯤꯁꯤꯗꯤ ꯄꯤꯔꯝꯃꯦ ꯍꯥꯏ꯫ ꯑꯗꯩ ꯅꯣꯡꯉꯥꯜꯂꯒ ꯃꯆꯟꯅꯨꯄꯤꯁꯦ ꯑꯃꯨꯛ ꯏꯁꯤꯡ ꯁꯣꯛꯄ ꯑꯃꯨꯛ ꯂꯥꯛꯑꯦ ꯍꯥꯏ꯫ ꯃꯥꯗꯤ ꯏꯁꯤꯡꯒꯤ ꯋꯥ ꯉꯥꯛꯁꯨ ꯅꯠꯇ ꯃꯥ ꯈꯪꯅꯤꯡꯕꯒꯤ ꯂꯥꯛꯏꯅꯦ ꯍꯥꯏꯌꯦꯕꯀꯣ꯫ ꯏꯆꯦꯁꯤ ꯃꯅꯥꯛꯇ ꯂꯥꯛꯑꯦ꯫ ꯏꯆꯦꯁꯤ ꯃꯅꯥꯛꯁꯤꯗ ꯀꯩ ꯍꯥꯏꯔꯛꯏ, ꯃꯇꯝ ꯀꯩ ꯍꯥꯏꯔꯛꯀꯦ ꯈꯣꯠꯂꯦ꯫ ꯃꯇꯝꯗꯤ ꯃꯥ ꯍꯥꯏꯔꯛꯇꯦ ꯈꯣꯠꯂꯛꯇꯦ, ꯑꯗꯣ ꯑꯩ ꯆꯤꯊꯤꯗꯨꯗꯤ ꯄꯤꯕꯤꯔꯝꯕꯅꯤ ꯍꯥꯏ꯫ ꯑꯗꯩ ꯃꯥ ꯃꯇꯝꯗꯣ ꯀꯩꯝꯇ ꯍꯥꯏꯔꯛꯇꯕ ꯈꯣꯠꯂꯛꯇꯕ꯭ꯔꯥ ꯍꯥꯏ꯫ ꯃꯥꯁꯦ ꯊꯋꯥꯏ ꯅꯨꯡꯉꯥꯏꯖꯗꯕꯗꯣꯀꯣ, ꯍꯧꯖꯤꯛꯀꯤ ꯃꯆꯟꯅꯨꯄꯤꯁꯤꯅ ꯊꯋꯥꯏ ꯅꯨꯡꯉꯥꯏꯇꯦ ꯍꯥꯏ ꯃꯥꯁꯦ꯫ ꯑꯗꯩ ꯃꯥꯁꯦ ꯀꯩꯝ ꯍꯥꯏꯗꯕꯤꯗ ꯑꯗꯨꯝ ꯏꯁꯤꯡꯗꯣ ꯁꯣꯛꯑꯒ ꯑꯗꯨꯝ ꯍꯟꯈ꯭ꯔꯦ ꯍꯥꯏꯌꯦꯕꯀꯣ꯫ ꯑꯗꯩ ꯏꯆꯦꯁꯤꯁꯨ ꯃꯥꯁꯨ ꯋꯥꯈꯜ ꯅꯨꯡꯉꯥꯏꯇꯅ ꯑꯗꯨꯝ ꯂꯩꯍꯧꯋꯦ ꯍꯥꯏ꯫ ꯑꯗꯨꯗꯒꯤ ꯃꯇꯝ ꯈꯔ ꯂꯩꯔꯒ ꯅꯨꯄꯥꯁꯦ ꯅꯨꯄꯤ ꯑꯃ ꯆꯦꯟꯖꯜꯂꯛꯑꯕ ꯍꯥꯏꯇꯥꯔꯦ꯫ ꯂꯩꯀꯥꯏ ꯃꯌꯥꯝꯁꯤꯗ ꯀꯩꯅꯣ ꯃꯣꯏ ꯑꯗꯨꯝ ꯉꯥꯡꯅꯕꯗꯣꯀꯣ, ꯃꯣꯏ ꯁꯥꯒꯩ ꯃꯁꯦꯟ ꯆꯦꯟꯅꯕ ꯅꯨꯄꯥꯗꯣ ꯅꯨꯄꯤ ꯑꯃ ꯄꯣꯔꯛꯑꯦ ꯈꯣꯠꯂꯛꯑꯦ, ꯑꯁ ꯃꯁꯛ ꯌꯦꯡꯉꯨꯁꯤ ꯈꯣꯠꯂꯨꯁꯤ ꯀꯥꯏꯅ ꯍꯥꯏꯔꯒ, ꯑꯁ, ꯍꯣꯏ, ꯃꯇꯝꯗꯨꯗ ꯅꯨꯄꯤ ꯌꯦꯡꯕꯁꯦ ꯌꯥꯝ ꯆꯠꯅꯔꯝꯃꯤꯗꯅꯀꯣ꯫ ꯑꯩꯈꯣꯏꯁꯨ ꯆꯠꯂꯦꯕꯀꯣ ꯌꯥꯝꯅ ꯃꯧ ꯌꯦꯡꯕꯁꯦꯀꯣ, ꯌꯥꯝ ꯅꯨꯡꯉꯥꯏꯗꯅ꯫ ꯑꯗ ꯃꯧ ꯌꯦꯡꯕ ꯆꯠꯂꯤꯅꯦꯅ ꯒ꯭ꯔꯨꯞ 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 ꯁꯨꯝ ꯌꯦꯡꯕ ꯆꯠꯅꯕ ꯍꯥꯏꯇꯥꯔꯦ꯫ ꯑꯗ ꯏꯆꯦ ꯍꯣꯏꯁꯤꯁꯨ ꯃꯥꯁꯨ ꯃꯧꯗꯣ ꯌꯦꯡꯕ ꯆꯠꯂꯦ ꯍꯥꯏ꯫ ꯃꯁꯛꯀꯗꯣ ꯌꯥꯝ ꯐꯖꯕ ꯍꯥꯏꯇꯥꯔꯦ, ꯃꯁꯛꯇꯣ ꯑꯗꯨꯝ ꯐꯖꯖꯕ ꯍꯥꯏꯇꯥꯔꯦ꯫ ꯍꯧꯖꯤꯛꯀꯤ ꯃꯆꯟꯅꯨꯄꯤꯁꯤꯒ ꯌꯦꯡꯅꯕꯗꯗꯤ ꯈꯔ ꯈꯦꯠꯅꯔꯕ, ꯃꯆꯟꯅꯨꯄꯤ ꯃꯥ ꯃꯁꯛꯇꯣ ꯈꯔ ꯊꯤꯖꯩꯗꯅ꯫ ꯑꯗꯣ ꯐꯖꯩ ꯈꯣꯠꯂꯩ ꯀꯥꯟ ꯂꯩꯀꯥꯏ ꯃꯌꯥꯝꯗꯣ ꯋꯥ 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 ꯂꯣꯏ ꯁꯟꯗꯣꯛꯑꯕ ꯍꯥꯏꯇꯥꯔꯦ꯫ ꯋꯥ ꯋꯥ ꯂꯣꯏ ꯁꯟꯗꯣꯛꯈꯤꯕꯗꯒꯤ ꯏꯆꯦꯁꯦ ꯃꯥꯁꯦ ꯌꯥꯝ ꯅꯨꯡꯉꯥꯏꯇ꯭ꯔꯕ ꯍꯥꯏꯇꯥꯔꯦ꯫ ꯑꯗꯨ ꯃꯥꯁꯦ ꯅꯨꯡꯉꯥꯏꯇꯗꯅ ꯃꯥꯁꯦ ꯇꯤꯟꯅꯗꯦ ꯍꯥꯏꯕ, ꯇꯤꯟꯅꯗꯕ ꯑꯣꯏꯔꯁꯨ ꯃꯥꯁꯦ ꯃꯌꯨꯝꯁꯤꯗ ꯆꯠꯂꯦ ꯍꯥꯏ꯫ ꯑꯗꯣ ꯃꯌꯨꯝꯁꯤꯗ ꯆꯠꯂꯀꯥꯟꯗ ꯍꯧꯖꯤꯛꯀꯤ ꯃꯆꯟꯅꯨꯄꯤꯁꯦ ꯃꯥꯁꯦ ꯍꯤꯞꯄꯒ ꯂꯩꯔꯝꯃꯦ ꯍꯥꯏ꯫ ꯑꯗ ꯅꯪ ꯅꯅꯥꯛꯇ ꯂꯥꯛꯏꯅꯦ ꯍꯥꯏꯔ ꯃꯥꯁꯦ ꯃꯄꯤꯁꯦ ꯑꯣꯔꯣ ꯑꯣꯔꯣ ꯇꯥꯕꯗꯣ, ꯍꯧꯖꯤꯛꯀꯤ ꯏꯆꯦꯁꯤ ꯎꯕꯁꯤꯗ ꯃꯄꯤꯁꯦ ꯑꯣꯔꯣ ꯑꯣꯔꯣ ꯇꯥꯔꯒ ꯀꯩꯝꯇ ꯍꯥꯏꯗꯕꯤꯗ ꯃꯉꯣꯟꯗ ꯃꯄꯤꯁꯦ ꯑꯣꯔꯣ ꯑꯣꯔꯣ ꯇꯥꯔꯒ ꯀꯞꯄꯦ ꯍꯥꯏ ꯃꯥꯁꯦ꯫ ꯑꯗꯨꯗꯨꯒ ꯍꯧꯖꯤꯛꯀꯤ ꯏꯆꯦꯁꯤꯒꯤ ꯈꯨꯠꯁꯦꯀꯣ ꯇꯥꯞ ꯄꯥꯏꯔ ꯆꯤꯡꯁꯤꯟꯕ ꯖꯥꯠꯅꯤꯗ ꯃꯥꯅ꯫ ꯇꯥꯞ ꯄꯥꯏꯔꯒ ꯆꯤꯡꯁꯤꯜꯂꯒ ꯍꯥꯏ ꯍꯥꯏ, "ꯅꯪ ꯑꯩꯅ ꯄꯤꯕ ꯆꯤꯊꯤꯗꯣ ꯅꯪ ꯃꯉꯣꯟꯗ ꯅꯪ ꯄꯤ ꯍꯥꯏꯗꯥꯏꯅꯦ?" ꯍꯥꯏꯕꯖꯥꯠꯅꯤ꯫ ꯏꯆꯦꯁꯤꯅ, "ꯑꯩ ꯄꯤꯌꯦꯅ" ꯍꯥꯏꯌꯦꯕ꯫ "ꯑꯩ ꯄꯤꯌꯦ, ꯆꯤꯊꯤ ꯀꯩꯗꯧꯕꯩ ꯄꯤꯔꯣꯏꯗꯣꯏꯅꯣ?" ꯍꯥꯏ꯫ ꯑꯗꯣ ꯃꯥ ꯅꯨꯄꯤ ꯆꯦꯜꯂꯛꯏꯁꯦ ꯀꯔꯤꯒꯤꯅꯣ? ꯑꯩꯒꯤ ꯆꯤꯊꯤꯗꯣ ꯃꯥ ꯄꯥꯗꯕ ꯖꯥꯠꯂꯥ ꯍꯥꯏꯔꯒ ꯃꯥ ꯑꯉꯥꯎꯕꯤꯒꯤ ꯇꯥꯏꯞꯇ ꯃꯥꯁꯦ ꯀꯞꯄꯕ ꯍꯥꯏꯇꯥꯔꯦ꯫ ꯑꯗ ꯏꯆꯦꯁꯦ ꯅꯨꯡꯉꯥꯏꯇꯕ ꯍꯥꯏꯇꯥꯔꯦ꯫ ꯅꯨꯡꯉꯥꯏꯇ꯭ꯔꯒ, ꯑꯩꯁꯤꯕꯨ ꯂꯩꯁꯥꯕꯤꯔꯅꯦ? ꯍꯞꯇꯥ ꯑꯃ ꯏꯕꯥꯅꯤ ꯃꯤ ꯃꯌꯨꯝꯗꯨꯗ ꯂꯩꯃꯤꯟꯅꯕꯗꯣ ꯑꯩꯁꯤꯕꯨ ꯂꯩꯁꯥꯕꯤꯔꯅꯦ? ꯑꯩꯅ ꯂꯥꯟꯕ꯭ꯔꯅꯦ?" ꯍꯥꯏꯕ꯫ ꯑꯗꯨꯒ "ꯑꯩ ꯁꯛꯁꯦ ꯌꯥꯝ ꯊꯤꯕ꯭ꯔꯥ?" ꯍꯥꯏ꯫ ꯑꯗ ꯍꯧꯖꯤꯛꯀꯤ ꯏꯆꯦꯁꯤꯅ "ꯊꯤꯗꯦ" ꯍꯥꯏ꯫ "ꯅꯆꯤꯟ ꯊꯤꯒꯅꯨ, ꯏꯅꯝꯃꯅ ꯍꯥꯏ ꯑꯩ ꯁꯛꯁꯤꯁꯨ ꯐꯖꯗꯦ ꯍꯥꯏ꯫ ꯑꯩ ꯁꯛ ꯊꯤ ꯈꯪꯉꯦ, ꯑꯗꯣ ꯑꯩ ꯁꯛ ꯊꯤ ꯈꯪꯉꯁꯨ ꯑꯩꯅ ꯍꯥꯟꯅ ꯃꯉꯣꯟꯗ ꯅꯨꯡꯁꯤ ꯄꯥꯝꯃꯤꯅ ꯍꯥꯏꯕ ꯅꯠꯇꯦ꯫ ꯃꯥꯅ ꯅꯪꯗꯣ ꯌꯥꯝ ꯅꯨꯡꯁꯤ, ꯌꯥꯝ ꯅꯨꯡꯁꯤ ꯑꯩꯉꯣꯟꯗ ꯍꯥꯏꯕꯅꯤ꯫ ꯅꯣꯏ ꯃꯌꯥꯝꯅ ꯑꯩ ꯃꯔꯝꯗ ꯉꯥꯡꯅꯕꯗꯣ ꯑꯩ ꯂꯣꯏ ꯈꯪꯉꯤ" ꯀꯥꯏ꯫ ꯃꯥꯗꯤ ꯄꯦꯟꯗꯕꯒꯤ ꯍꯦꯛꯇ ꯑꯩ ꯌꯥꯝ ꯅꯨꯡꯉꯥꯏꯇ꯭ꯔꯕ꯫ ꯋꯥꯔꯤ ꯂꯤꯕꯒ ꯉꯝꯗ꯭ꯔꯦ꯫ ꯑꯗꯣ "ꯅꯣꯏ ꯃꯌꯥꯝꯅ ꯑꯩꯉꯣꯟꯗ ꯑꯗꯨꯝ ꯉꯥꯡꯉꯤ, ꯑꯩꯅ ꯂꯥꯜꯂꯤꯁꯦ ꯀꯩꯅꯣ?" ꯀꯥꯏꯅ ꯃꯥꯁꯦ ꯍꯦꯛꯇ ꯌꯥꯝ ꯀꯟꯅ ꯀꯞꯄꯦ ꯍꯥꯏꯌꯦ꯫ ꯑꯗ ꯏꯆꯦꯁꯦ ꯅꯨꯡꯉꯥꯏꯇꯦ ꯍꯥꯏ, ꯌꯥꯝ ꯅꯨꯡꯉꯥꯏꯇꯗ ꯃꯥ ꯊꯦꯝꯕꯤ ꯍꯥꯏ, ꯃꯥ ꯀꯣꯜꯂꯒ ꯃꯥꯁꯦ ꯑꯁ ꯊꯛ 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 ꯅꯤꯛꯑꯒꯅꯦ, ꯃꯄꯤꯁꯦ ꯑꯣꯔꯣ ꯑꯣꯔꯣ ꯇꯥꯔꯒ ꯁꯛꯐꯝ ꯑꯃ ꯀꯥꯏꯉꯩ ꯀꯞꯄꯦ ꯍꯥꯏꯌꯦꯕꯀꯣ꯫ ꯑꯗꯣ ꯏꯆꯦꯁꯤꯅ ꯃꯥꯁꯦ ꯌꯥꯝ ꯊꯦꯝꯕꯤ ꯍꯥꯏ, ꯂꯨꯅꯁꯨ ꯇꯤꯟꯅꯕ ꯅꯠꯇꯦꯀꯣ, ꯅꯨꯡꯉꯥꯏꯇꯗꯅ ꯃꯥꯁꯦ ꯐꯖꯅ ꯊꯦꯝꯕꯤ ꯍꯥꯏ꯫ ꯑꯗꯣ ꯃꯥꯅ ꯀꯞꯄꯁꯦ ꯈꯔ ꯍꯟꯊꯔꯀꯥꯟꯗ ꯏꯆꯦꯁꯤꯅ ꯍꯥꯏ ꯍꯥꯏ, "ꯀꯞꯀꯅꯨ ꯌꯥꯔꯦ, ꯑꯗꯣ ꯃꯥ ꯅꯨꯄꯤ ꯆꯦꯜꯂꯦ, ꯄꯪꯂꯥꯡ ꯂꯥꯡꯕ ꯋꯥꯅꯤ, ꯆꯦꯜꯂꯦꯅ ꯍꯦꯛꯇ ꯂꯨꯍꯣꯡꯒꯗꯕꯁꯨ ꯅꯠꯇꯦ꯫ ꯑꯩ ꯅꯪꯒ ꯃꯥꯒ ꯎꯅꯅꯕ ꯇꯧꯒꯦ, ꯑꯗꯣ ꯅꯪꯗꯣ ꯑꯃꯨꯛꯀ ꯃꯌꯨꯝꯗ ꯆꯪꯁꯜꯂꯗꯤ ꯅꯪ ꯃꯣꯏꯗ ꯑꯗꯨꯝ ꯂꯩꯔꯗꯤ, ꯅꯪ ꯃꯉꯣꯟꯗ ꯂꯩꯔꯗꯤ ꯃꯣꯏꯒꯤ ꯃꯧꯗꯣ ꯑꯣꯏꯗꯣꯏꯅꯤ" ꯁꯤꯅꯤ꯫ ꯃꯇꯝꯗ ꯈꯟꯅꯩꯁꯦ ꯑꯉꯥꯡ ꯋꯥꯈꯜꯅꯦꯕ꯫ ꯑꯉꯥꯡ ꯋꯥꯈꯜ ꯏꯟꯈꯠꯂꯛꯄꯒꯤ ꯅꯨꯡꯁꯤꯕ ꯑꯃꯕꯨ ꯀꯃꯥꯏꯅ ꯐꯪꯒꯅꯤ ꯈꯣꯠꯀꯅꯤꯅ ꯈꯟꯖꯕꯗꯣꯀꯣ, ꯄꯥꯝꯃꯨꯖꯕ꯫ ꯅꯨꯡꯁꯤꯕ ꯍꯥꯏꯁꯦ ꯌꯥꯝ ꯅꯨꯡꯁꯤꯕꯅꯤ ꯌꯦꯡꯉꯣ꯫ ꯅꯨꯡꯁꯤꯕ ꯀꯥꯏꯅꯕ ꯃꯇꯝꯗ ꯌꯥꯝ ꯋꯥꯔꯤꯅꯦꯕ, ꯅꯠꯇ꯭ꯔꯥ? ꯈ꯭ꯋꯥꯏꯗꯒꯤ ꯄꯥꯝꯖꯕ, ꯈ꯭ꯋꯥꯏꯗꯒꯤ ꯅꯨꯡꯁꯤꯖꯕꯗꯣ ꯃꯤꯒꯤ ꯑꯣꯏꯈ꯭ꯔꯦ ꯇꯥꯕꯗ ꯀꯩꯅꯣꯕ ꯈꯟꯗꯣꯏꯁꯦ? ꯑꯗꯣ ꯏꯆꯦꯁꯤꯅꯁꯨ ꯃꯥꯒꯤ ꯊꯧꯅꯥ ꯍꯥꯞꯄꯤꯕꯗꯣꯀꯣ, ꯑꯗꯨꯅ ꯐꯒꯗ꯭ꯔꯥ ꯍꯥꯏ꯫ ꯍꯣꯏ ꯍꯥꯏ꯫ ꯏꯆꯦꯁꯤꯅ, "ꯀꯩꯅꯣ ꯅꯪꯅ ꯁ꯭ꯋꯥꯏꯗ ꯊꯝꯃꯤ ꯃꯌꯥꯝꯁꯤꯕꯨ?" ꯍꯥꯏ꯫ ꯃꯥꯅ, "ꯁꯤꯅ ꯗꯥꯏꯔꯤꯅꯦ, ꯑꯩꯒꯤ ꯗꯥꯏꯔꯤꯅꯦ, ꯑꯩ ꯁꯨꯃꯥꯏꯅ ꯇꯧꯔ ꯂꯩꯇꯗꯤ ꯀꯩꯗꯧꯔ ꯂꯩꯗꯣꯏꯅꯣ? ꯃꯄꯥꯟ ꯊꯣꯛꯄꯁꯨ ꯇꯥꯆꯧꯒ ꯇꯥꯇꯣꯟꯒ ꯑꯩꯉꯣꯟꯗ ꯌꯥꯝ ꯉꯥꯡꯉꯤ, ꯑꯗꯨꯅ ꯇꯨ, ꯑꯩ ꯃꯉꯣꯟꯗ ꯆꯤꯊꯤ ꯏꯒꯦ, ꯆꯤꯊꯤ ꯃꯌꯥꯝꯁꯤ ꯌꯦꯡꯉꯨ, ꯅꯪꯉꯣꯟꯗ ꯄꯤꯔꯤꯗꯨꯗꯤ ꯑꯃꯈꯛꯇꯅꯤ, ꯑꯩꯅ ꯄꯤꯅꯤꯡꯕ ꯆꯤꯊꯤ ꯃꯌꯥꯝꯁꯤꯗꯤ ꯌꯦꯡꯉꯨ" ꯍꯥꯏꯅꯒ ꯌꯦꯡꯕ꯫ ꯑꯗ ꯗꯥꯏꯔꯤꯁꯤꯗꯤ ꯌꯦꯡꯕ ꯌꯥꯗꯦ, ꯗꯥꯏꯔꯤꯁꯤꯗꯤ ꯅꯪꯅ ꯌꯦꯡꯕ ꯌꯥꯗꯦ, ꯗꯥꯏꯔꯤ ꯄꯥꯕꯁꯦ ꯐꯠꯇꯦ ꯍꯥꯏꯕꯅꯤꯅ ꯍꯧꯖꯤꯛꯀꯤ ꯃꯆꯟꯅꯨꯄꯤꯁꯤꯅ ꯏꯆꯦꯁꯤꯗ ꯍꯥꯏ ꯍꯥꯏ꯫ ꯏꯆꯦꯅ, ꯃꯥꯁꯨ ꯀꯤꯖꯕꯗꯣ, ꯁꯨꯝ ꯗꯥꯏꯔꯤꯒ ꯌꯦꯡꯕꯁꯦ ꯐꯠꯇꯦ ꯍꯥꯏꯕꯅꯤ, ꯅꯨꯡꯁꯤꯅꯕ ꯊꯨꯡꯅꯗꯦ ꯍꯥꯏꯕꯅꯤ ꯀꯥꯏꯅ ꯍꯥꯏꯕꯗꯣ, ꯊꯨꯡꯅꯔꯣꯏꯗ꯭ꯔꯥ ꯄꯥꯈꯠꯇꯅ ꯏꯆꯦꯁꯨ ꯃꯥꯏ ꯗꯥꯏꯔꯤꯗꯨꯗꯤ ꯌꯦꯡꯈꯤꯗꯦ ꯍꯥꯏꯕ꯫ ꯆꯤꯊꯤꯁꯦ ꯄꯤ ꯍꯥꯏ꯫ ꯑꯗꯩ ꯏꯆꯦꯁꯤꯅ ꯅꯣꯡꯃ ꯍꯥꯏꯅꯔꯒ ꯃꯆꯟꯅꯨꯄꯤꯁꯤꯒ ꯃꯣꯏ ꯏꯃꯨꯡꯗ ꯆꯠꯄꯒꯤꯁꯦ ꯍꯥꯏꯅꯔꯒ, "ꯑꯩꯈꯣꯏꯗ ꯂꯥꯛꯀꯦ ꯍꯥꯏꯔꯒ ꯅꯪ ꯏꯁꯤꯡ ꯁꯣꯛꯄꯗꯣ ꯂꯥꯛꯑꯣ, ꯑꯗꯨ ꯅꯨꯃꯤꯠꯇꯨꯗꯤ ꯑꯩ ꯌꯨꯝꯗ ꯂꯩꯔꯝꯃꯔꯣꯏꯒꯦ, ꯅꯪ ꯃꯣꯏꯗ ꯑꯗꯨꯝ ꯆꯪꯈ꯭ꯔꯣꯅ" ꯍꯥꯏꯅꯔꯕ꯫ ꯑꯗ ꯏꯆꯦꯁꯦ ꯀꯗꯥꯏ ꯆꯠꯇꯣꯏꯅꯣꯗꯤ ꯈꯪꯗꯦ, ꯍꯥꯏꯗꯤ ꯏꯆꯦꯁꯤꯅ ꯌꯨꯝꯗ ꯑꯗꯨꯝ ꯂꯩꯔꯗꯤ ꯃꯥꯁꯨ ꯗꯁꯥ ꯇꯥꯗꯣꯏꯕ, ꯈꯣꯟꯊꯤꯗꯤ ꯆꯥꯗꯣꯏꯕ꯫ ꯑꯗꯨꯕꯨ ꯅꯨꯄꯤ ꯑꯃ ꯑꯣꯏꯅ ꯂꯩꯀꯥꯏꯒꯤ ꯍꯧꯃꯤꯟ ꯀꯥꯃꯤꯟꯅꯕ ꯃꯁꯨꯡ ꯃꯃꯥꯟꯅꯕꯤ ꯑꯃ ꯑꯣꯏꯅ ꯃꯥ ꯃꯇꯦꯡ ꯄꯥꯡꯒꯦꯅ ꯈꯟꯕꯗꯣ, ꯑꯗꯨꯗꯨꯒꯤ꯫ ꯑꯗꯩ ꯍꯧꯖꯤꯛꯀꯤ ꯃꯆꯟꯅꯨꯄꯤꯁꯤꯅ ꯃꯥꯅ ꯃꯥꯒ ꯍꯞꯇꯥ ꯑꯃ ꯂꯣꯠꯃꯤꯟꯅꯔꯨꯕꯀꯣ, ꯅꯨꯄꯥꯗꯨꯒꯤ ꯃꯅꯥꯛꯇ ꯃꯥꯁꯦ꯫ ꯃꯤ ꯅꯨꯄꯤꯗꯤ ꯆꯦꯟꯈ꯭ꯔꯦꯗꯅ, ꯅꯨꯄꯤ ꯆꯦꯟꯈ꯭ꯔꯦ ꯈꯪꯉꯁꯨ ꯃꯥꯁꯦ ꯆꯪꯉꯨꯔꯕ ꯏꯃꯨꯡꯁꯤꯗ꯫ ꯑꯗꯩ ꯆꯪꯉꯨꯔꯕꯁꯤꯗꯒꯤ ꯑꯩ ꯌꯨꯝꯗ ꯍꯟꯕ ꯉꯝꯃꯔꯣꯏ ꯈꯣꯠꯂꯔꯣꯏꯅ ꯃꯥꯁꯦ ꯃꯥꯒꯤ ꯍꯥꯏꯐꯝ ꯊꯣꯛꯄꯗꯨꯗꯤ ꯍꯥꯏꯔꯝꯃꯅꯤꯗꯅ꯫ ꯑꯗꯨꯃꯥꯏꯅ ꯍꯥꯏꯕꯗꯒꯤ ꯅꯨꯄꯥꯁꯤꯒꯤ ꯏꯃꯨꯡ ꯃꯅꯨꯡꯁꯤꯅ ꯍꯧꯖꯤꯛꯀꯤ ꯃꯆꯟꯅꯨꯄꯤꯁꯦ, ꯁꯤꯁꯤꯒꯤ ꯃꯕꯨꯡ ꯑꯅꯤꯁꯦ ꯀꯧꯕ ꯂꯥꯛꯑꯕ, "ꯀꯩꯅꯣ ꯅꯆꯟꯅꯨꯄꯤꯅ ꯇꯧꯔꯤ ꯈꯣꯠꯂꯤꯁꯦ?" ꯀꯥꯏꯅ ꯑꯗꯨꯃꯥꯏꯅ ꯍꯥꯏꯕꯤꯔꯕ ꯍꯥꯏꯇꯥꯔꯦ꯫ "ꯃꯤꯅ ꯈꯪꯅꯔꯗꯤ ꯐꯖꯔꯣꯏ ꯈꯣꯠꯂꯣꯏ, ꯑꯩꯈꯣꯏꯗꯤ ꯅꯨꯄꯤꯁꯨ ꯆꯦꯜꯂꯕꯅꯤ, ꯁꯛꯃꯥꯏ ꯈꯤꯇꯪ ꯌꯦꯡꯕꯤꯌꯨ, ꯃꯥꯏꯁꯤꯗꯤ ꯈꯤꯇꯪ ꯍꯦꯟꯃꯜꯂꯤ ꯈꯣꯠꯃꯜꯂꯤ, ꯅꯣꯏ ꯑꯩꯈꯣꯏ ꯌꯥꯅꯔꯒ ꯁꯥꯒꯩꯅꯤꯅ ꯐꯥꯗꯣꯛꯅꯔꯒ ꯈꯣꯠꯇꯣꯛꯅꯔꯒꯅ" ꯍꯥꯏꯔꯛꯑꯕ꯫ ꯃꯕꯨꯡ ꯑꯅꯤꯁꯦ ꯁꯥꯎꯔꯕꯀꯣ꯫ ꯑꯗꯒꯤ ꯁꯥꯎꯕꯗꯒꯤ ꯃꯣꯏꯁꯦ ꯂꯥꯛꯑꯦ, ꯂꯥꯛꯑꯒ ꯃꯆꯟꯅꯨꯄꯤꯁꯦ ꯆꯠꯁꯦꯅ ꯍꯥꯏꯔꯦ꯫ ꯃꯆꯟꯅꯨꯄꯤꯁꯦ ꯆꯠꯁꯦꯅ ꯁꯨꯡꯌꯥ ꯌꯥꯗ꯭ꯔꯦ ꯃꯥꯁꯦ꯫ ꯁꯨꯡꯌꯥ ꯌꯥꯗꯦ꯫ ꯑꯗꯨꯕꯨ ꯂꯩꯀꯥꯏ ꯃꯁꯦꯟ ꯊꯣꯛꯄ ꯊꯧꯗꯣꯛꯅꯤꯅ ꯑꯗꯨꯝ ꯏꯈꯪꯗ ꯈꯪꯅꯕꯗꯣ, ꯃꯌꯥꯝ ꯏꯇꯥ ꯇꯥꯅꯕꯗꯣꯀꯣ꯫ ꯑꯩ ꯆꯠꯁꯦ ꯌꯥꯗꯕꯗꯒꯤ ꯁꯥꯎꯗꯅ ꯃꯅꯝꯃꯁꯤꯡꯅꯗꯤ ꯌꯥꯝ ꯈꯥꯝꯖꯩ ꯍꯥꯏ, ꯇꯧꯅꯨ ꯈꯣꯠꯅꯨꯅ꯫ ꯑꯗꯩ ꯁꯥꯎꯗꯅ ꯆꯤꯡꯉ ꯄꯣꯔꯛꯑꯦ ꯍꯥꯏ꯫ ꯆꯤꯡꯉ ꯄꯣꯔꯛ ꯌꯥꯗꯗꯅ ꯑꯩꯈꯣꯏ ꯁꯝꯗꯒ ꯄꯥꯏꯔꯒ ꯍꯥꯏꯐꯦꯠ ꯆꯤꯡꯕꯣꯏ ꯀꯩꯕꯣꯏꯀꯣ, ꯌꯥꯝꯃꯟꯗꯕꯗꯒꯤꯀꯣ, ꯅꯨꯄꯤ ꯃꯥꯅ ꯑꯗꯨꯃꯥꯏꯅ ꯇꯧꯔꯤꯗꯨꯕꯨ ꯈꯣꯠꯂꯤꯗꯨꯕꯨ ꯅꯨꯄꯥ ꯃꯌꯨꯝꯗ ꯆꯪꯁꯤꯜꯂꯒꯅ ꯍꯥꯏ, ꯐꯖꯐꯝ ꯏꯂꯩ ꯂꯩꯇꯕꯗꯣ, ꯍꯥꯏꯗꯤ ꯑꯗꯨꯃꯥꯏꯅ ꯆꯤꯡꯉꯒ ꯅꯝꯗꯅ ꯆꯤꯡꯉꯒ ꯃꯥꯁꯦ ꯃꯌꯨꯝꯗ ꯄꯣꯔꯛꯑꯦ ꯍꯥꯏ꯫ ꯃꯌꯨꯝꯗ ꯄꯣꯔꯛꯄꯗꯒꯤ ꯃꯥꯁꯦ ꯊꯣꯡ ꯂꯣꯟꯁꯤꯜꯂꯒ ꯊꯝꯃꯦ ꯍꯥꯏ꯫ ꯊꯣꯡ ꯂꯣꯟꯁꯤꯜꯂꯒ ꯊꯝꯕꯤꯔꯦ ꯃꯥꯁꯦ꯫ ꯑꯗꯩ ꯏꯆꯦꯁꯦ ꯌꯥꯝ ꯅꯨꯡꯉꯥꯏꯇꯕꯗꯣ, ꯃꯣꯏꯕꯥꯅꯤꯅ ꯈꯟꯖꯔꯨꯕꯗꯣ, ꯏꯆꯦꯅꯁꯨ ꯍꯥꯏꯕꯤꯕꯅꯤꯗꯅ, "ꯅꯪ ꯃꯣꯏꯗ ꯆꯠꯁꯜꯂꯣ, ꯑꯗꯨꯒ ꯑꯗꯨꯝ ꯂꯩꯔꯣ ꯈꯣꯠꯂꯣ" ꯍꯥꯏꯕꯗꯒꯤ ꯃꯥꯅꯁꯨ, ꯍꯧꯖꯤꯛꯀꯤ ꯃꯆꯟꯅꯨꯄꯤꯗꯨꯅꯁꯨ ꯂꯧꯔꯒ ꯃꯥꯁꯨ ꯆꯠꯈꯤꯕꯅꯦꯕ꯫ ꯑꯗꯩ ꯃꯥꯁꯦ ꯌꯥꯝ ꯅꯨꯡꯉꯥꯏꯇꯦ, ꯑꯩꯈꯣꯏ ꯆꯦ ꯍꯣꯏꯅꯒ ꯎꯅꯕꯒ ꯆꯠꯀꯦ ꯍꯥꯏ, ꯃꯕꯨꯡꯁꯤꯡꯗꯨꯅ ꯎꯅꯍꯜꯂꯛꯇꯦ ꯍꯥꯏꯌꯦꯕꯀꯣ꯫ "ꯌꯥꯔꯣꯏ ꯃꯥ ꯎꯅꯕ, ꯀꯩꯒꯤꯅꯣ ꯃꯥ ꯎꯅꯗꯣꯏꯁꯦ?" ꯀꯥꯏꯅ꯫ ꯑꯗꯩ ꯏꯆꯦꯁꯨ ꯑꯗꯨꯝ ꯎꯅꯈꯤꯗ꯭ꯔꯦꯅ ꯍꯥꯏ꯫ ꯑꯗꯒꯤ ꯃꯥꯁꯦ ꯑꯗꯨꯃꯥꯏꯅ ꯊꯣꯡ ꯂꯣꯟꯖꯜꯂꯒ ꯑꯗꯨꯝ ꯊꯝꯈꯤꯕꯗꯒꯤ ꯅꯨꯃꯤꯠ ꯅꯤꯅꯤꯃꯨꯛ ꯂꯩꯔꯀꯥꯟꯗ ꯅꯨꯡꯊꯤꯟ ꯅꯨꯃꯤꯠꯆ ꯌꯨꯡꯕ ꯁ꯭ꯋꯥꯏꯁꯦ, ꯅꯨꯃꯤꯠꯆ ꯌꯨꯡꯈꯠꯂꯛꯄ ꯁ꯭ꯋꯥꯏ, ꯈꯔ ꯍꯥꯏꯗꯔꯛꯄ ꯁ꯭ꯋꯥꯏꯁꯤꯗ ꯍꯨ ꯊꯛꯑꯦꯅ, ꯃꯥꯁꯦ ꯍꯨ ꯊꯛꯑꯦꯌꯦꯅ ꯂꯩꯀꯥꯏ ꯃꯌꯥꯝꯁꯦ ꯀꯣꯏꯆꯦꯟ ꯆꯦꯟꯅꯕ, ꯂꯩꯔꯛꯁꯤꯗ ꯀꯣꯏꯆꯦꯟ ꯆꯦꯟꯅꯕꯁꯤꯗꯒꯤ ꯍꯧꯖꯤꯛꯀꯤ ꯏꯆꯦꯁꯦ, ꯃꯥꯁꯦ ꯃꯁꯥꯁꯦ ꯊꯛ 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 ꯅꯤꯛꯑꯦ ꯍꯥꯏ꯫ ꯍꯥꯏꯕꯗꯤ ꯅꯨꯡꯉꯥꯏꯇꯕꯗꯣ ꯃꯉꯣꯟꯗ, ꯃꯥꯒ ꯊꯦꯡꯅꯔꯦ, ꯋꯥꯔꯤ ꯁꯥꯟꯅꯔꯦ, ꯅꯨꯡꯉꯥꯏꯇꯕ ꯋꯥꯔꯤ ꯄꯨꯝꯕ ꯃꯉꯣꯟꯗ ꯇꯝꯖꯔꯝꯕꯗꯣꯀꯣ꯫ ꯑꯗꯩ ꯃꯥꯁꯦ ꯆꯪꯁꯟꯕꯁꯦ ꯁꯨꯡꯉꯝ ꯉꯝꯗ꯭ꯔꯦ ꯍꯥꯏ꯫ ꯃꯥꯁꯦ ꯃꯥꯒꯤ ꯊꯣꯡꯒꯥꯟꯁꯦ, ꯁꯤ ꯂꯩꯔꯛꯁꯤꯗ ꯃꯥꯁꯦ ꯂꯩ ꯍꯥꯏ꯫ ꯃꯥꯁꯦ ꯌꯥꯝ ꯌꯦꯡꯅꯤꯡꯉꯦ ꯍꯥꯏꯌꯦꯕꯀꯣ꯫ ꯀꯩꯒꯤꯅꯣ ꯃꯥꯅ ꯍꯨ ꯊꯛꯏꯗꯨꯕꯣ? ꯃꯥꯁꯦ ꯌꯥꯝ ꯅꯨꯡꯉꯥꯏꯔꯝꯃꯔꯣꯏꯅ ꯃꯥ ꯈꯟꯖꯕꯗꯣ꯫ ꯏꯆꯦꯁꯦ ꯃꯁꯥꯁꯦ ꯊꯛ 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 ꯅꯤꯛꯑꯒ ꯃꯥꯁꯦ ꯍꯤꯡꯉꯗꯤ ꯐꯅꯤ, ꯍꯨ ꯊꯛꯑꯁꯨ ꯃꯥꯁꯦ, "ꯅꯪꯁꯦ ꯍꯨ ꯊꯛꯑꯁꯨ ꯍꯤꯡꯕꯤꯌꯨ, ꯏꯁꯣꯔ ꯏꯕꯨꯡꯉꯣ, ꯃꯥꯁꯦ ꯍꯨ ꯊꯛꯑꯁꯨ ꯃꯥꯁꯦ ꯍꯤꯡꯍꯟꯕꯤꯌꯣꯅ" ꯈꯟꯕ ꯍꯥꯏꯇꯥꯔꯦ꯫ ꯑꯗꯨꯃꯥꯏꯅ ꯈꯜꯂꯦ ꯍꯥꯏ ꯏꯆꯦꯁꯦ꯫ ꯑꯗꯩ ꯍꯨ ꯊꯛꯄꯗꯒꯤ ꯃꯥꯁꯦ ꯑꯗꯨꯝ ꯍꯤꯡꯈꯤꯗ꯭ꯔꯦ ꯍꯥꯏꯌꯦꯕ ꯃꯥꯁꯦ꯫ ꯃꯥ ꯈꯥꯡꯕ ꯉꯝꯗꯗꯅ ꯃꯥꯁꯦ ꯍꯨꯗꯣ ꯊꯛꯑꯒ ꯂꯩꯈꯤꯗꯕ ꯖꯥꯠꯅꯤꯗ꯫ ꯑꯗꯒꯤ ꯏꯆꯦꯁꯦ ꯑꯃꯨꯛ ꯍꯟꯅ ꯆꯪꯈꯤꯗ꯭ꯔꯦ ꯍꯥꯏꯌꯦꯕꯀꯣ꯫ ꯃꯥꯒꯤ ꯃꯊꯧ ꯃꯉꯝ ꯀꯩꯝꯇ ꯌꯥꯎꯗ꯭ꯔꯦ꯫ ꯃꯥꯏ ꯊꯣꯡꯒꯥꯟꯗ ꯃꯥꯁꯦ ꯄꯥꯈꯠꯄꯁꯨ, ꯅꯨꯡꯉꯥꯏꯇꯕꯁꯨ ꯄꯨꯟꯁꯤꯜꯂꯒ, ꯑꯗꯩ ꯃꯤꯅꯒ ꯍꯥꯏꯕꯗꯣ, ꯃꯥꯏ ꯃꯣꯟ ꯃꯈꯥꯗ ꯂꯩꯔꯝꯕ ꯆꯤꯊꯤ, ꯑꯗꯒꯤ ꯗꯥꯏꯔꯤꯒꯗꯣ ꯐꯥꯛꯄꯗꯣꯀꯣ, ꯑꯗꯨꯝ ꯍꯥꯏꯔꯝꯕꯗꯣꯀꯣ, ꯀꯩ ꯍꯥꯏꯅꯤ, ꯅꯨꯡꯁꯤ ꯃꯄꯥꯎ ꯇꯥꯗ꯭ꯔꯕꯁꯨ ꯀꯥꯏꯅ ꯁꯤ ꯍꯥꯏꯔꯝꯃꯤ ꯉꯣ ꯃꯥꯁꯦꯅ꯫ ꯃꯥ ꯍꯥꯏꯕꯗ ꯏꯆꯦꯁꯦ ꯑꯃꯨꯛꯀ ꯍꯦꯟꯅ ꯅꯨꯡꯉꯥꯏꯇꯦ ꯍꯥꯏꯌꯦ, ꯃꯉꯣꯟꯗꯁꯨ ꯍꯥꯏꯖꯔꯝꯕꯗꯣꯀꯣ꯫ ꯍꯥꯏꯗꯤ ꯏꯆꯦꯗ ꯑꯗꯨꯝ ꯃꯥꯅ ꯍꯥꯏꯖꯔꯝꯕꯗꯣ, ꯃꯥꯏ ꯅꯨꯡꯁꯤ ꯃꯄꯥꯎꯗꯣ ꯇꯥꯗ꯭ꯔꯕꯁꯨꯅ ꯃꯥ ꯋꯥꯔꯤ ꯁꯥꯕꯗꯒ ꯌꯥꯎꯖꯔꯝꯕꯗꯣ, ꯏꯆꯦꯁꯦ ꯌꯥꯝ ꯅꯨꯡꯉꯥꯏꯈꯤꯗꯦ ꯍꯥꯏ꯫ ꯏꯆꯦꯁꯦ ꯌꯥꯝ ꯀꯞꯁꯨ ꯌꯥꯝ ꯀꯞꯄꯦ ꯍꯥꯏ꯫ ꯑꯗꯨꯅꯤ ꯅꯨꯡꯁꯤꯕ ꯍꯥꯏꯁꯦ꯫ ꯑꯗꯣ ꯑꯩꯅ ꯑꯃꯨꯛ ꯍꯥꯏꯖꯅꯤꯡꯉꯤꯁꯤꯅ, ꯏꯟꯈꯠꯂꯛꯄ ꯑꯩꯈꯣꯏꯒꯤ ꯏꯄꯥꯁꯤꯡ, ꯏꯅꯥꯎꯅꯨꯄꯤꯁꯤꯡ ꯀꯣ, ꯐꯠꯇꯦ ꯍꯥꯏꯕ ꯊꯕꯛꯁꯤꯗꯤ ꯇꯧꯗꯕꯀꯣ, ꯐꯠꯇꯦ ꯍꯥꯏꯕ ꯊꯕꯛꯁꯤꯗꯤ ꯈꯣꯡ ꯁꯨꯛꯊꯥꯡ ꯊꯥꯡꯖꯟꯗꯕ, ꯁꯤꯗꯅꯦꯕ ꯁꯣꯏꯅꯔꯤꯁꯦ꯫ ꯃꯥꯅꯗꯤ ꯊꯃꯣꯏ ꯁꯦꯡꯅ ꯅꯨꯡꯁꯤꯖꯔꯨꯔꯦ, ꯑꯗꯨꯗꯨꯒ ꯅꯨꯄꯥꯗꯨꯅꯗꯤ ꯑꯗꯨꯝ ꯑꯇꯣꯞꯄ ꯑꯃ ꯑꯗꯨꯝ ꯌꯦꯡꯈꯤꯕꯗꯣ, ꯃꯥꯅꯗꯤ ꯅꯨꯡꯁꯤꯍꯧꯕꯒꯤ ꯃꯥ ꯈꯛꯇꯪ ꯊꯃꯣꯏꯗ ꯃꯩꯆꯥꯛꯇꯣ ꯈꯥꯡꯕ ꯉꯝꯗꯗꯅ ꯊꯋꯥꯏ ꯊꯥꯖꯈꯤꯕꯗꯣ ꯁꯤꯅꯤ꯫ ꯑꯗꯨꯅ ꯏꯟꯈꯠꯂꯛꯄ ꯅꯣꯏꯗꯤ ꯁꯣꯏꯕ ꯌꯥꯗꯦ, ꯁꯣꯏꯕ ꯌꯥꯗꯕꯅꯤꯅ ꯐꯠꯇꯦ ꯈꯪꯕ ꯊꯕꯛꯇꯨꯗꯤ ꯑꯗꯨꯗ ꯈꯣꯡ ꯁꯨꯛꯊꯥꯡ ꯊꯥꯡꯖꯤꯟꯗꯕ, ꯑꯗꯨꯅꯤ ꯑꯩꯅ ꯍꯥꯏꯅꯤꯡꯉꯤꯁꯦ ꯅꯣꯏꯗ꯫ ꯑꯗꯣ ꯑꯩꯒꯤ ꯋꯥꯔꯤꯕꯨ ꯇꯥꯕꯤꯔꯤꯕꯁꯤꯡꯗ ꯑꯩꯅ ꯌꯥꯝ ꯅꯨꯡꯉꯥꯏꯖꯩ꯫ ꯑꯩ ꯀꯩꯁꯨ ꯌꯥꯝ ꯍꯩꯕꯁꯨ ꯅꯠꯆꯗꯦ, ꯑꯗꯣ ꯑꯩꯅ ꯋꯥꯔꯤ ꯂꯤꯕ ꯀꯥꯟꯗꯀꯣ, ꯑꯩ ꯀꯩꯅꯣꯝꯗꯤ ꯍꯥꯏꯖꯍꯧꯒꯦ꯫ ꯑꯩꯅ ꯋꯥꯔꯤ ꯂꯤꯕꯁꯦ, ꯑꯩꯉꯣꯟꯗ ꯊꯥꯕꯤꯔꯛꯄ ꯋꯥꯔꯤꯗꯣ ꯑꯩꯅ ꯂꯤꯖꯕꯁꯦ, ꯋꯥꯔꯤꯁꯦ ꯃꯥꯟꯅꯕ ꯌꯥꯎꯔꯝꯒꯅꯦꯕꯀꯣ꯫ ꯑꯗꯣ ꯃꯥꯟꯅꯕ ꯌꯥꯎꯕꯗ, ꯋꯥꯔꯤ ꯃꯥꯟꯅꯩꯌꯦꯅ ꯁꯥꯎꯕꯤꯒꯅꯣ꯫ ꯑꯩꯗꯤ ꯑꯩꯉꯣꯟꯗ ꯊꯥꯕꯤꯔꯛꯄꯗꯣ ꯑꯩꯅ ꯃꯌꯥꯝꯗ ꯈꯤꯇꯪ ꯁꯤꯌꯔ ꯇꯧꯖꯅꯤꯡꯗꯅ, ꯈꯪꯍꯟꯅꯤꯡꯗꯅ ꯑꯩꯗꯤ ꯃꯌꯥꯝꯗ ꯈꯪꯍꯟꯖꯕꯅꯦ꯫ ꯑꯗ ꯋꯥꯔꯤ ꯃꯥꯟꯅꯕ ꯈꯣꯠꯄ ꯌꯥꯎꯔꯁꯨ, ꯅꯨꯡꯉꯥꯏꯇꯕ ꯌꯥꯎꯔꯁꯨ, ꯑꯩꯗꯤ ꯑꯗꯨꯝ ꯉꯥꯛꯄꯤꯌꯣꯅ ꯑꯩ ꯍꯥꯏꯖꯅꯤꯡꯉꯦ꯫ ꯑꯩꯅ ꯁꯣꯏꯈꯤ ꯂꯥꯟꯈꯤꯕ ꯌꯥꯎꯔꯁꯨ ꯉꯥꯛꯄꯤꯌꯣ꯫ ꯑꯗꯣ ꯋꯥꯔꯤ ꯑꯁꯦꯡꯕ ꯑꯩꯈꯣꯏꯒꯤ ꯃꯤꯉꯣꯟꯗ ꯈꯤꯇꯪ ꯈꯪꯍꯟꯅꯤꯡꯕꯀꯣ, ꯃꯌꯥꯝꯗ ꯁꯤꯌꯔ ꯇꯧꯅꯤꯡꯕ ꯂꯩꯔꯁꯨ ꯑꯩꯉꯣꯟꯗ ꯊꯥꯕꯤꯔꯛꯑꯣ꯫ ꯑꯗꯣ ꯑꯩ ꯃꯌꯥꯝꯒꯤ ꯃꯇꯦꯡ ꯄꯥꯡꯖꯒꯦ꯫ ꯑꯩ ꯉꯁꯤꯒꯤꯗꯤ ꯁ꯭ꯋꯥꯏꯗ ꯂꯣꯏꯁꯤꯟꯖꯔꯒꯦ꯫